ꯍꯦꯟꯔꯤꯅ ꯃꯥꯒꯤ ꯅꯥꯀꯟꯗ ꯂꯩꯔꯝꯕ ꯗꯦꯀꯣꯔꯦꯁꯟꯒꯤ ꯒꯝꯂꯥ ꯑꯃ ꯇꯥꯞ ꯄꯥꯏꯔꯒ ꯆꯥꯎꯈ꯭ꯔꯕ ꯇꯤꯚꯤ ꯐ꯭ꯂꯦꯠ ꯑꯗꯨꯗ ꯒꯝꯂꯥ ꯑꯗꯨ ꯊꯣꯝꯈꯤꯕ ꯈꯪꯍꯧꯗꯦ꯫ ꯇꯤꯚꯤꯒꯤ ꯁ꯭ꯀ꯭ꯔꯤꯟꯗꯨ ꯄꯨꯡꯆꯥꯏ ꯆꯥꯏꯈꯤ꯫ ꯑꯗꯨ ꯎꯕꯗ ꯃꯥꯒꯤ ꯃꯥꯒꯤ ꯊꯣꯛꯄ ꯆꯦꯟꯅꯈꯤ꯫ ꯍꯦꯟꯔꯤꯅ ꯑꯃꯨꯛꯁꯨ ꯇꯤꯡꯈꯠꯇꯅ ꯂꯥꯎꯔꯛꯏ, "ꯃꯐꯝꯁꯤꯗꯩ ꯃꯤ ꯑꯃꯗ ꯈꯣꯡꯐꯝ ꯑꯃꯠꯇ ꯂꯦꯡꯕ ꯌꯥꯔꯣꯏ꯫ ꯍꯦꯛ ꯂꯦꯡꯕꯗ ꯃꯤ ꯑꯃꯠꯇ ꯍꯤꯡꯉꯣꯏ!" ꯍꯦꯟꯔꯤꯒꯤ ꯋꯥꯍꯩꯗꯨ ꯇꯥꯕꯗ ꯃꯌꯥꯝꯗꯨ ꯆꯦꯜꯂꯝꯕꯗꯩ ꯆꯞ ꯆꯞ ꯂꯦꯞꯇꯨꯅ ꯂꯩꯅꯔꯦ꯫ ꯍꯦꯟꯔꯤꯅ ꯑꯁꯥꯎꯕ ꯐꯥꯊꯔꯒ ꯍꯪꯂꯛꯏ, "ꯑꯩꯅ ꯍꯪꯂꯤꯁꯦ ꯀꯅꯥꯗꯅꯣ ꯍꯥ?" ꯍꯟꯗꯛꯇꯤ ꯂꯩꯃ ꯈꯪꯍꯥꯏ ꯈꯪꯖꯤꯟ ꯍꯥꯏꯔꯛꯏ꯫ ꯂꯩꯃꯅ, "ꯅꯆꯦꯒ ꯅꯧꯄꯥꯒ ꯍꯜꯂꯛꯇ꯭ꯔꯤꯌꯦ, ꯉꯥ..." ꯃꯈꯥ ꯇꯥꯕ ꯅꯪꯗꯦ꯫ ꯍꯦꯟꯔꯤꯅ ꯃꯈꯨꯠꯇꯨ ꯁꯠ ꯊꯜꯂꯛꯏ꯫ ꯋꯥ ꯃꯈꯥ ꯇꯥꯔꯅꯨ ꯃꯇꯥꯒꯨꯝ ꯀꯔꯤꯁꯨ ꯍꯥꯏꯗꯦ, ꯋꯥꯁꯨ ꯉꯥꯡꯗꯦ꯫ ꯃꯥꯒꯤ ꯄꯣꯀꯦꯠꯇꯩ ꯐꯣꯟ ꯂꯧꯊꯣꯛꯑꯒ ꯀꯣꯜ ꯇꯧꯏ꯫ ꯅ꯭ꯌꯨꯇꯟꯒꯤ ꯐꯣꯟꯁꯨ ꯑꯣꯐ ꯂꯩꯔꯝꯃꯤ꯫ ꯍꯦꯟꯔꯤꯅ ꯃꯆꯦꯗ ꯑꯃꯨꯛ ꯇꯧꯏ, ꯑꯗꯨꯁꯨ ꯁ꯭ꯋꯤꯆ ꯑꯣꯐ ꯂꯩꯔꯝꯂꯦ꯫ ꯍꯦꯟꯔꯤ ꯁꯨꯝ ꯁꯨꯝ ꯏ ꯀꯥꯕ ꯍꯦꯟꯖꯤꯜꯂꯛꯏ꯫ ꯃꯈꯨꯠꯇ ꯄꯥꯏꯔꯝꯕ ꯐꯣꯟꯗꯨ ꯂꯥꯛꯇꯅ ꯂꯪꯈꯤ꯫ ꯑꯗꯨꯕꯨ ꯃꯥꯒꯤ ꯐꯣꯟꯗꯨ ꯀ꯭ꯋꯥꯂꯤꯇꯤ ꯂꯩꯕ ꯃꯃꯜ ꯑꯇꯥꯡꯕ ꯑꯣꯏꯕꯅ ꯐꯣꯟꯗꯨꯗꯤ ꯀꯔꯤꯁꯨ ꯇꯧꯍꯧꯗ꯭ꯔꯦ꯫ ꯃꯃꯥꯏꯒꯤ ꯇꯦꯝꯄꯔ ꯒ꯭ꯂꯥꯁꯇꯨ ꯑꯗꯨ ꯈꯛꯇꯪ ꯑꯣꯏꯅ ꯀꯥꯏꯔꯦ꯫ ꯃꯌꯥꯝꯗꯨ ꯍꯦꯟꯔꯤꯒꯤ ꯃꯑꯣꯡꯗꯨ ꯎꯕꯗ ꯋꯥ ꯉꯥꯡꯅꯗꯦ, ꯀꯤꯔꯨꯞ ꯀꯤꯔꯨꯞ ꯌꯦꯡꯅꯗꯅ ꯂꯩ꯫ ꯇꯥꯟꯖꯥ ꯑꯗꯨꯗ ꯂꯩꯃꯒꯤ ꯀꯣꯜ ꯑꯃ ꯂꯥꯛꯏ꯫ ꯑꯗꯨꯕꯨ ꯍꯦꯟꯔꯤꯗꯤ ꯋꯥ ꯑꯃꯠꯇ ꯉꯥꯡꯗꯅ ꯃꯥꯒꯤ ꯀꯥ ꯇꯝꯅ ꯆꯠꯄ ꯍꯧꯏ꯫ ꯈꯣꯡꯀꯥꯞ ꯑꯅꯤ ꯑꯍꯨꯝ ꯊꯥꯡꯂꯛꯄꯒ ꯂꯩꯃꯅ, "ꯍꯦꯜꯂꯣ, ꯀꯅꯥ?" ꯕꯤꯗ꯭ꯌꯥꯂꯛꯁꯃꯤꯅ, "ꯏꯃꯥ, ꯑꯩꯅꯦ꯫" ꯂꯩꯃ ꯌꯥꯝ ꯍꯔꯥꯎꯅ ꯂꯥꯎꯔꯛꯏ꯫ ꯂꯩꯃꯅ, "ꯏꯕꯦꯝꯃ, ꯅꯪ ꯀꯗꯥꯏꯗ ꯂꯩꯒꯦ ꯏꯆꯥꯕꯣ?" ꯍꯦꯟꯔꯤꯗꯨ ꯆꯠꯂꯝꯕꯗꯒꯤ ꯆꯞ ꯂꯦꯞꯄꯤ꯫ ꯑꯃꯨꯛ ꯃꯃꯥꯒꯤ ꯃꯅꯥꯛꯇ ꯆꯪꯁꯤꯜꯂꯛꯏ꯫ ꯂꯩꯃꯅ ꯐꯣꯟꯗꯨ ꯄꯥꯏꯔꯝꯕꯗꯩ ꯀꯔꯤꯁꯨ ꯍꯥꯏꯗꯦ꯫ ꯇꯨꯃꯤꯟꯅ ꯍꯦꯟꯔꯤꯗ ꯌꯦꯡꯉꯒ ꯂꯩ꯫ ꯑꯃꯨꯛꯁꯨ ꯐꯣꯟꯗ ꯌꯦꯡꯉꯤ, ꯑꯃꯨꯛꯅ ꯍꯦꯟꯔꯤꯗ ꯌꯦꯡꯉꯤ꯫ ꯍꯦꯟꯔꯤ ꯋꯥ ꯉꯥꯡꯗꯦ꯫ ꯃꯃꯥꯗ ꯄꯤꯁꯨꯝ ꯑꯅꯤꯗꯨ ꯁꯨꯛꯇꯣꯛꯑꯒ ꯌꯦꯡꯉꯤ꯫ ꯂꯩꯃꯁꯨ ꯍꯦꯟꯔꯤꯅ ꯌꯦꯡꯉꯤꯕ ꯃꯤꯠꯌꯦꯡꯗꯨꯒꯤ ꯑꯥꯔꯊ ꯈꯪꯂꯗꯨꯅ ꯃꯥꯅ ꯄꯥꯏꯔꯝꯕ ꯐꯣꯟꯗꯨ ꯃꯥꯒꯤ ꯏꯜꯂꯤꯕ ꯐꯤ ꯑꯗꯨꯅ ꯇꯩꯊꯣꯛꯑꯒ ꯍꯦꯟꯔꯤꯗ ꯄꯤ꯫ ꯍꯦꯟꯔꯤꯁꯨ ꯐꯣꯟꯗꯨ ꯂꯧꯔꯒ ꯅꯥꯀꯣꯡ ꯃꯌꯥꯗ ꯊꯝꯃꯤ꯫ ꯁꯣꯝꯗꯅ ꯕꯤꯗ꯭ꯌꯥꯂꯛꯁꯃꯤꯁꯨ ꯃꯃꯥꯅ ꯈꯨꯝꯂꯛꯇꯦ ꯍꯥꯏꯅ ꯍꯟꯖꯤꯟ ꯍꯟꯖꯤꯟ ꯀꯧꯔꯛꯏ꯫ ꯕꯤꯗ꯭ꯌꯥꯂꯛꯁꯃꯤꯅ, "ꯇꯥꯕ꯭ꯔꯣ, ꯏꯃꯥ, ꯇꯥꯕ꯭ꯔꯣ?" ꯍꯦꯟꯔꯤꯅ ꯃꯆꯦꯗ ꯈꯪꯂꯥꯎ ꯂꯥꯎꯔꯛꯏ꯫ "ꯁꯥ ꯎꯆꯦꯛ ꯐꯥꯎ ꯅꯨꯃꯤꯠ ꯇꯥꯁꯤꯜꯂꯛꯑꯗꯤ ꯃꯌꯨꯝꯗ ꯆꯪꯉꯤ ꯍꯥꯏꯕ ꯈꯪꯉꯦ, ꯑꯗꯨꯕꯨ ꯅꯣꯏꯗꯤ..." ꯋꯥꯗꯨ ꯂꯣꯏꯕ ꯅꯪꯗꯦ꯫ ꯕꯤꯗ꯭ꯌꯥꯂꯛꯁꯃꯤꯁꯨ ꯍꯦꯟꯔꯤꯅ ꯈꯪꯂꯥꯎ ꯂꯥꯎꯔꯛꯄꯗꯨꯗ ꯈꯪꯕꯣꯏ ꯀꯩꯕꯣꯏ ꯐꯣꯟꯗꯨ ꯀꯛꯊꯠꯂꯤ꯫ ꯁꯣꯝꯗ ꯕꯤꯗ꯭ꯌꯥꯂꯛꯁꯃꯤꯅ, "ꯍꯣꯏꯃꯥ, ꯁꯤꯔꯝꯗꯧ ꯈꯤꯇꯪ ꯉꯥꯏꯗ꯫" ꯑꯁꯤ ꯍꯥꯏꯔꯒ ꯃꯥꯅ ꯏꯜꯂꯤꯕ ꯐꯤꯗꯨꯅ ꯍꯨꯃꯥꯏ ꯍꯨꯝꯃꯤ꯫ ꯅ꯭ꯌꯨꯇꯟ ꯌꯥꯝ ꯉꯛꯅ, "ꯀꯩꯗꯧꯔꯒꯦ ꯏꯆꯦ? ꯍꯥꯏꯈ꯭ꯔꯕꯣ ꯏꯃꯥꯗ?" ꯕꯤꯗ꯭ꯌꯥꯂꯛꯁꯃꯤꯅ, "ꯑꯁ, ꯀꯥꯏꯗꯩ ꯍꯥꯏꯕꯅꯣ? ꯊꯋꯥꯏ ꯊꯥꯔꯝꯗꯧ ꯈꯤꯇꯪ ꯉꯥꯏꯔꯀꯥꯟꯁꯤꯗ꯫" ꯅ꯭ꯌꯨꯇꯟꯅ, "ꯑꯗꯨꯕꯨ ꯀꯩꯅꯣ ꯍꯥꯏꯕ?" ꯕꯤꯗ꯭ꯌꯥꯂꯛꯁꯃꯤꯅ, "ꯑꯣ, ꯅꯣꯏ ꯇꯌꯥꯏ ꯄꯥꯏꯔꯛꯑꯦ꯫" ꯅ꯭ꯌꯨꯇꯟ ꯃꯃꯤꯠꯇꯨ ꯆꯐꯨꯃꯨꯛ ꯂꯥꯎꯊꯣꯛꯑꯒ, "ꯑꯣ, ꯑꯗꯨꯗꯤ ꯀꯃꯥꯏꯅ ꯇꯧꯔꯦ?" ꯕꯤꯗ꯭ꯌꯥꯂꯛꯁꯃꯤꯅ, "ꯑꯁ, ꯋꯥꯒ ꯍꯥꯏꯕ ꯅꯪꯗꯦ, ꯑꯩꯅ ꯐꯣꯟꯗꯣ ꯀꯛꯊꯠꯂꯦ꯫" ꯅ꯭ꯌꯨꯇꯟ ꯃꯁꯥꯗꯨ ꯍꯦꯟꯅ ꯄꯥꯈꯠꯂꯛꯏ꯫ "ꯑꯁ, ꯏꯆꯦꯒꯤ ꯀꯣꯛꯇꯨꯕꯨ ꯀꯩꯅꯣ? ꯑꯗꯨꯅ ꯑꯃꯨꯛ ꯍꯦꯟꯅ ꯑꯩꯈꯣꯏ ꯁꯤꯔꯅꯤ꯫ ꯑꯁꯦꯡꯕꯗꯣ ꯍꯥꯏꯈꯣ ꯌꯥꯗ꯭ꯔꯣ? ꯅꯠꯇ꯭ꯔꯒꯅ ꯀꯥꯏꯗꯅꯣꯃ ꯂꯩꯌꯦꯕꯨ ꯍꯥꯏꯔꯁꯨ꯫" ꯕꯤꯗ꯭ꯌꯥꯂꯛꯁꯃꯤꯅ, "ꯏꯁ, ꯀꯌꯥ ꯂꯥꯏꯅ ꯍꯥꯏꯔꯤꯅꯣ ꯌꯦꯡꯉꯣ꯫" ꯇꯥꯟꯖꯥ ꯑꯗꯨꯃꯛꯇꯗꯅꯤ ꯍꯦꯟꯔꯤꯅ ꯀꯣꯜ ꯕꯦꯛ ꯇꯧꯔꯛꯏ꯫ ꯕꯤꯗ꯭ꯌꯥꯂꯛꯁꯃꯤ ꯐꯣꯟꯗꯨ ꯄꯥꯏꯔꯝꯕꯗꯩ, "ꯑꯣ ꯏꯃꯥ!" ꯑꯁꯤ ꯍꯥꯏꯔꯒ ꯐꯣꯟꯗꯨ ꯂꯥꯛꯇꯅ ꯂꯪꯊꯣꯔꯛꯏ꯫ ꯅ꯭ꯌꯨꯇꯟꯅ, "ꯑꯦ, ꯁꯤꯗꯤ ꯇꯨꯅꯥꯟꯕꯅꯦ, ꯀꯝꯗꯧꯅꯤ?" ꯕꯤꯗ꯭ꯌꯥꯂꯛꯁꯃꯤꯅ ꯐꯣꯟꯗꯨ ꯇꯥ ꯄꯥꯏꯔꯒ ꯅ꯭ꯌꯨꯇꯟꯗ ꯂꯪꯁꯤꯜꯂꯝꯂꯒ ꯑꯁꯥꯏꯗ ꯆꯦꯟꯊꯣꯛꯏ꯫ ꯅ꯭ꯌꯨꯇꯟꯅ, "ꯏꯆꯦ, ꯑꯩ ꯉꯝꯃꯣꯏꯀꯣ, ꯅꯪ ꯄꯥꯏꯌꯣ꯫" ꯑꯅꯤꯗꯨ ꯏꯟꯅꯔꯤꯉꯩ ꯀꯣꯜꯗꯨ ꯃꯤꯁ ꯀꯣꯜ ꯑꯣꯏꯅ ꯇꯥꯈ꯭ꯔꯦ꯫ ꯍꯦꯟꯔꯤꯗꯤ ꯑꯆꯥꯛꯄ ꯃꯩꯗ ꯘꯤ ꯍꯩꯖꯤꯟꯕꯒꯨꯝ ꯊꯣꯛꯈ꯭ꯔꯦ꯫ ꯐꯣꯟꯗꯨ ꯑꯃꯨꯛꯁꯨ ꯍꯟꯖꯤꯟ ꯍꯟꯖꯤꯟ ꯇꯧꯔꯛꯏ꯫ ꯁꯣꯝꯗꯅ ꯕꯤꯗ꯭ꯌꯥꯂꯛꯁꯃꯤꯒ ꯅ꯭ꯌꯨꯇꯟꯒ ꯑꯅꯤꯗꯨ ꯐꯣꯟꯗꯨ ꯄꯥꯏꯌꯨ ꯍꯥꯏꯅ ꯏꯟꯅꯗꯅ ꯂꯩꯔꯦ꯫ ꯐꯣꯟꯗꯨ ꯃꯤꯁ ꯀꯣꯜ ꯑꯅꯤ ꯑꯍꯨꯝꯂꯛ ꯇꯥꯈ꯭ꯔꯕ ꯃꯇꯨꯡꯗ ꯍꯦꯟꯔꯤꯁꯨ ꯑꯗꯨꯝ ꯅꯝ ꯅꯝꯗꯅ ꯇꯧꯁꯤꯜꯂꯛꯏ꯫ ꯀꯣꯟꯅꯊꯪꯗꯗꯤ ꯅ꯭ꯌꯨꯇꯟꯅ ꯄꯥꯏꯗ꯭ꯔꯗꯤ ꯌꯥꯔꯔꯣꯏ ꯈꯪꯗꯨꯅ ꯐꯣꯟ ꯑꯗꯨ ꯄꯥꯏꯈꯠꯂꯤ꯫ ꯍꯦꯟꯔꯤꯅ ꯐꯣꯟꯗꯨ ꯍꯦꯛ ꯄꯥꯏꯈꯠꯄꯒ ꯃꯌꯥꯗꯨ ꯆꯤꯛꯑꯒ ꯐꯛꯂꯥꯡꯗ ꯈꯨꯇꯨꯝ ꯇꯥꯔꯒ ꯊꯤꯟꯖꯤꯜꯂꯒ ꯍꯥꯏꯔꯛꯏ, "ꯐꯣꯟꯁꯦ ꯃꯤꯅ ꯇꯧꯔꯗꯤ ꯀꯣꯛ ꯄꯥꯏꯈꯠꯄ ꯌꯥꯗꯕ꯭ꯔꯥ, ꯍꯥ?" ꯅ꯭ꯌꯨꯇꯟꯗꯤ ꯃꯌꯥꯝꯕꯒꯤ ꯃꯆꯤꯟ ꯈꯪꯕꯅ ꯇꯨꯃꯤꯟꯅ ꯂꯩ꯫ ꯍꯦꯟꯔꯤꯅ ꯑꯃꯨꯛꯁꯨ ꯂꯥꯎꯈꯠꯂꯛꯏ, "ꯑꯩꯅ ꯍꯥꯏꯁꯦ ꯀꯅꯥꯗꯅꯣ, ꯍꯥ?" ꯅ꯭ꯌꯨꯇꯟꯗꯤ ꯋꯥ ꯈꯨꯝꯕ ꯉꯝꯗ꯭ꯔꯦ꯫ ꯃꯃꯤꯠꯇꯨ ꯎꯏꯁꯤꯜꯂꯒ ꯈꯨꯝꯒꯦ ꯇꯧꯔꯤꯉꯩ ꯍꯦꯟꯔꯤꯅ ꯄꯣꯠ ꯆꯩ ꯂꯪꯈꯥꯏꯕꯒꯤ ꯈꯣꯟꯖꯦꯜ ꯇꯥꯔꯛꯏ꯫ ꯑꯃꯨꯛꯁꯨ ꯍꯦꯟꯔꯤ ꯁꯞꯇ꯭ꯔ ꯇꯧꯔꯛꯏ, "ꯅꯣꯏ ꯅꯔꯣꯟ ꯊꯣꯛꯇ꯭ꯔꯕꯣ ꯑꯝꯇ?" ꯍꯟꯗꯛꯇꯤ ꯐꯣꯟꯗꯨ ꯇꯣꯝꯄꯣꯛꯅ ꯂꯧꯔꯒ ꯍꯥꯏꯔꯛꯏ, "ꯏꯆꯦ, ꯅꯣꯏ ꯆꯦꯈꯣꯏꯗꯣ ꯉꯁꯤ ꯑꯦꯛꯁꯤꯗꯦꯟ ꯊꯣꯛꯇꯅ ꯂꯩꯔꯦ꯫" ꯇꯣꯝꯄꯣꯛꯀꯤ ꯋꯥꯍꯩꯗꯨ ꯇꯥꯕꯗ ꯍꯦꯟꯔꯤꯗꯤ ꯃꯃꯤꯠ ꯃꯅꯥ ꯆꯞ ꯌꯨꯡꯉꯒ ꯑꯁꯥꯎꯕ ꯄꯨꯝꯅꯃꯛ ꯐꯥꯊꯔꯒ ꯍꯪꯉꯛꯏ, "ꯍꯥ? ꯃꯐꯝ ꯀꯥꯏꯗꯅꯣ? ꯀꯃꯥꯏꯅ ꯇꯧꯔꯤꯅꯣ?" ꯇꯣꯝꯄꯣꯛꯅ ꯑꯃꯨꯛ ꯈꯨꯝꯂꯛꯀꯦ ꯇꯧꯏ, ꯑꯗꯨꯕꯨ ꯍꯦꯟꯔꯤꯅ ꯋꯥ ꯉꯥꯡꯕꯩ ꯃꯇꯝ ꯄꯤꯗꯦ꯫ ꯑꯃꯨꯛ ꯃꯈꯥ ꯇꯥꯔꯛꯏ, "ꯀꯥꯏꯗ? ꯀꯩꯒꯤ? ꯅꯣꯏ ꯀꯔꯤ ꯍꯣꯁꯄꯤꯇꯥꯜꯗꯅꯣ?" ꯍꯟꯗꯛꯀꯤ ꯋꯥꯍꯩꯗꯨ ꯇꯥꯕꯗ ꯇꯣꯝꯄꯣꯛꯅ ꯅ꯭ꯌꯨꯇꯟꯒ ꯕꯤꯗ꯭ꯌꯥꯂꯛꯁꯃꯤꯒ ꯑꯅꯤꯗ ꯌꯦꯡꯉꯛꯏ꯫ ꯉꯥꯛꯇꯤ ꯈꯨꯝꯐꯝ ꯈꯪꯗꯗꯅ ꯂꯠ ꯂꯠ ꯇꯧꯔꯒ ꯂꯩ꯫ ꯍꯦꯟꯔꯤ ꯌꯥꯝ ꯁꯦꯔꯤꯌꯁ ꯑꯣꯏꯅ ꯍꯪꯂꯛꯏ, "ꯏꯕꯥꯏ, ꯀꯔꯤ ꯍꯣꯁꯄꯤꯇꯥꯜꯗ ꯂꯩꯒꯦ? ꯑꯩ ꯍꯧꯖꯤꯛꯃꯛ ꯂꯥꯛꯀꯦ꯫" ꯇꯣꯝꯄꯣꯛꯁꯨ ꯆꯤꯟꯗꯩ ꯊꯣꯛꯄ ꯑꯃ ꯈꯨꯝꯂꯛꯏ, "ꯁꯤꯖ ꯍꯣꯁꯄꯤꯇꯥꯜꯗ ꯂꯩꯌꯦ꯫" ꯍꯦꯟꯔꯤ ꯌꯥꯝ ꯐꯤꯡꯅ, "ꯑꯩ ꯍꯧꯖꯤꯛꯃꯛ ꯂꯥꯛꯀꯦ꯫" ꯋꯥꯍꯩꯗꯨ ꯇꯥꯕꯗ ꯇꯣꯝꯄꯣꯛ ꯈꯣꯏꯗꯤ ꯃꯤꯍꯨꯜ ꯆꯦꯟꯈꯠꯈ꯭ꯔꯦ꯫ ꯌꯥꯝ ꯄꯥꯈꯠꯅ ꯍꯥꯏꯔꯛꯏ꯫ ꯇꯣꯝꯄꯣꯛꯅ, "ꯅꯠꯇꯦ, ꯅꯠꯇꯦ ꯏꯁꯦꯟ, ꯑꯩꯅ ꯑꯗꯨꯝ ꯇꯧꯕ ꯌꯥꯅꯤꯌꯦ꯫" ꯍꯦꯟꯔꯤꯅ, "ꯐꯔꯦ ꯏꯕꯥꯏ ꯑꯗꯨꯗꯤ꯫ ꯑꯗꯣ ꯃꯣꯏꯕꯨ ꯀꯌꯥꯝ ꯊꯤꯅ ꯁꯣꯛꯀꯦ?" ꯇꯣꯝꯄꯣꯛ ꯈꯨꯝꯐꯝ ꯈꯪꯗꯗꯅ, "ꯈꯔ ꯊꯤꯅ꯫" ꯃꯈꯥ ꯇꯥꯕ ꯅꯪꯗꯦ꯫ ꯍꯦꯟꯔꯤꯅ, "ꯀꯩꯅꯣ ꯏꯕꯥꯏ, ꯊꯤꯅ ꯁꯣꯛꯑꯒꯕꯨ? ꯑꯩ ꯍꯧꯖꯤꯛꯃꯛ ꯂꯥꯛꯀꯦꯁꯦ꯫" ꯇꯣꯝꯄꯣꯛ ꯑꯃꯨꯛ ꯋꯥ ꯁꯦꯝꯗꯣꯔꯛꯏ꯫ ꯇꯣꯝꯄꯣꯛꯅ, "ꯅꯠꯇꯦ, ꯅꯠꯇꯦ, ꯑꯩꯅ ꯍꯥꯏꯕꯗꯤ ꯈꯔ ꯊꯤꯅ ꯁꯣꯛꯇꯦ, ꯃꯁꯥꯗ ꯈꯔ ꯈꯔ ꯍꯨꯕꯥꯠꯄꯅꯦ꯫" ꯍꯦꯟꯔꯤꯅ, "ꯑꯣ, ꯗꯣꯛꯇꯔꯅ ꯀꯩ ꯍꯥꯏꯒꯦ? ꯑꯍꯤꯡ ꯂꯩꯌꯣ ꯍꯥꯏꯕ꯭ꯔꯣ?" ꯇꯣꯝꯄꯣꯛꯇꯨ ꯅ꯭ꯌꯨꯇꯟ ꯈꯣꯏꯗ ꯌꯦꯡꯉꯛꯏ꯫ ꯑꯅꯤꯗꯨꯅ ꯏꯪꯒꯤꯠ ꯇꯧꯔꯛꯏ, ꯑꯍꯤꯡ ꯂꯩꯌꯣ ꯍꯥꯏꯌꯦ ꯍꯥꯏꯅ꯫ ꯇꯣꯝꯄꯣꯛꯅ ꯋꯥ ꯍꯥꯏꯒꯦ ꯇꯧꯕꯒ ꯍꯦꯟꯔꯤꯅ ꯁꯠ ꯍꯥꯏꯔꯛꯏ, "ꯏꯕꯥꯏ, ꯑꯍꯤꯡ ꯂꯩꯌꯣ ꯍꯥꯏꯔꯗꯤ ꯑꯩꯒ ꯑꯩꯈꯣꯏ ꯇꯥꯃꯨ ꯅꯥꯟꯒꯔꯥ ꯃꯨꯊꯤꯒꯔꯥ ꯑꯃ ꯂꯥꯛꯀꯦ꯫" ꯍꯟꯗꯛꯀꯤ ꯋꯥꯍꯩꯗꯨ ꯇꯥꯕꯗ ꯇꯣꯝꯄꯣꯛ ꯈꯪꯄ꯭ꯔꯦꯛ ꯈꯪꯉꯤ꯫ ꯇꯣꯝꯄꯣꯛꯅ, "ꯉꯁꯤ ꯑꯗꯨꯝ ꯂꯥꯛꯑꯅꯤꯌꯦ ꯏꯁꯦꯟ, ꯂꯥꯛꯇ꯭ꯔꯁꯨ ꯌꯥꯔꯦ, ꯑꯩꯅ ꯑꯗꯨꯝ ꯊꯤꯜꯂꯛꯑꯒꯦ꯫" ꯍꯦꯟꯔꯤꯅ, "ꯍꯣꯏ, ꯏꯕꯥꯏꯅ ꯐꯅꯕ ꯈꯔ ꯇꯧꯕꯤꯔꯣ꯫ ꯑꯗꯣ ꯏꯕꯥꯏ, ꯒꯥꯔꯤꯗꯤ ꯀꯌꯥꯝ ꯁꯣꯛꯀꯦ?" ꯇꯣꯝꯄꯣꯛꯁꯨ ꯈꯨꯝꯂꯛꯏ, "ꯀꯌꯥ ꯊꯣꯏꯗꯣꯛꯅ ꯁꯣꯛꯇꯦ, ꯃꯅꯤꯡꯗ ꯒꯥꯔꯤ ꯑꯃꯅ ꯊꯦꯡꯖꯤꯜꯂꯛꯄꯅꯦ꯫ ꯒꯥꯔꯤꯒꯤ ꯃꯅꯤꯡꯗꯣ ꯈꯔꯗꯤ ꯀꯣꯞꯄꯦ, ꯑꯗꯨꯁꯨ ꯑꯩꯅ ꯁꯦꯝꯅꯕ ꯋꯥꯛꯁꯣꯞꯇ ꯊꯝꯂꯝꯃꯦ꯫" ꯍꯦꯟꯔꯤꯁꯨ ꯑꯗꯨꯝ ꯍꯪꯖꯤꯜꯂꯤ, "ꯉꯥꯏꯈꯣꯅꯦ, ꯃꯣꯏꯅ ꯐꯣꯟ ꯀꯥꯗꯣ ꯂꯣꯏꯅ ꯑꯣꯐ ꯊꯝꯖꯤꯜꯂꯤꯗꯨꯅ ꯀꯩꯒꯤꯅꯣ ꯍꯥꯏꯒꯦ?" ꯇꯣꯝꯄꯣꯛꯇꯨ ꯃꯀꯣꯛꯇꯨ ꯍꯣꯠꯂꯒ ꯕꯤꯗ꯭ꯌꯥꯂꯛꯁꯃꯤꯗ ꯌꯦꯡꯉꯛꯏ, ꯑꯗꯨꯒ ꯍꯥꯏꯔꯛꯏ ꯇꯣꯝꯄꯣꯛꯅ, "ꯅꯣꯏ ꯆꯦꯒꯤ ꯐꯣꯟꯗꯣ ꯃꯩ ꯌꯥꯎꯗ꯭ꯔꯦꯌꯦ, ꯑꯗꯨꯒꯤꯅꯦ ꯍꯥꯏꯌꯦ꯫" ꯇꯣꯝꯄꯣꯛꯁꯨ ꯌꯥꯝ ꯃꯥꯟꯅ ꯃꯈꯥ ꯇꯥꯔꯛꯏ, "ꯑꯗꯨꯅꯦ, ꯁ꯭ꯋꯤꯆ ꯑꯣꯐ ꯂꯩꯌꯦꯅ ꯁꯥꯎꯔꯝꯃꯤꯅꯦ, ꯑꯗꯨꯒ ꯀꯣꯟꯊꯪꯗ꯫" ꯋꯥꯗꯨ ꯂꯣꯏꯕ ꯅꯪꯗꯦ, ꯍꯦꯟꯔꯤꯅ ꯄꯨꯂꯤꯁꯀꯤ ꯋꯥꯍꯪꯗꯧꯅ ꯌꯥꯝ ꯀꯨꯞꯊꯅ ꯍꯪꯉꯛꯏ, "ꯑꯗꯨꯒ ꯏꯕꯨꯡꯉꯣ ꯃꯆꯥꯒꯤ ꯐꯣꯟꯁꯨ ꯑꯣꯐ ꯂꯩꯁꯤꯅ ꯀꯩꯒꯤ?" ꯇꯣꯝꯄꯣꯛꯇꯨ ꯃꯀꯣꯛ ꯉꯥꯎꯕ ꯑꯃ ꯌꯥꯎꯔꯦ꯫ ꯍꯦꯟꯔꯤꯒꯤ ꯋꯥꯍꯪ ꯃꯌꯥꯝꯗꯨ ꯃꯥꯁꯨ ꯈꯨꯝꯂꯛꯏ꯫ ꯇꯣꯝꯄꯣꯛꯅ, "ꯏꯕꯨꯡꯉꯣ ꯃꯆꯥꯒꯤ ꯐꯣꯟꯗꯣ ꯉꯁꯥꯏ ꯃꯣꯏꯅ ꯁꯣꯔꯥꯠ ꯆꯠꯄꯗ ꯁꯣꯔꯥꯠ ꯃꯐꯝꯗ ꯇꯥꯍꯧꯔꯦ ꯍꯥꯏꯌꯦ꯫" ꯍꯦꯟꯔꯤꯁꯨ ꯋꯥꯍꯪ ꯋꯥꯠꯇꯦ, ꯑꯃꯨꯛ ꯃꯈꯥ ꯇꯥꯔꯛꯏ꯫ "ꯅꯠꯇꯦꯅꯦ, ꯑꯗꯨꯒ ꯃꯣꯏꯅ ꯑꯦꯛꯁꯤꯗꯦꯟ ꯊꯣꯛꯑꯒ ꯑꯩꯉꯣꯟꯗꯁꯨ ꯌꯨꯝꯒꯤ ꯃꯤꯁꯤꯡꯗꯁꯨ ꯐꯣꯟ ꯇꯧꯔꯛꯇꯅ ꯀꯔꯤꯒꯨꯝꯕ ꯋꯥꯍꯩ ꯑꯃꯐꯥꯎ ꯍꯥꯏꯔꯛꯇꯦ ꯃꯣꯏ꯫" ꯋꯥꯍꯩꯗꯨ ꯂꯣꯏꯗ꯭ꯔꯤꯉꯩ ꯇꯣꯝꯄꯣꯛꯅ, "ꯁꯨꯃꯥꯏꯅ ꯇꯧꯕꯅꯦ ꯃꯣꯏꯒꯤꯁꯦ, ꯅꯝꯕꯔ ꯂꯩꯇꯕꯩꯅꯦ꯫" ꯍꯦꯟꯔꯤ ꯌꯥꯝ ꯃꯨꯟꯅ ꯍꯥꯏꯔꯛꯏ꯫ "ꯑꯗꯨꯒ ꯏꯕꯥꯏꯅ ꯀꯝꯗꯧꯅ ꯈꯪꯉꯤꯕ?" ꯇꯣꯝꯄꯣꯛꯁꯨ ꯚꯥꯞ ꯑꯣꯏꯗꯅ ꯍꯥꯏꯗꯣꯛꯈꯤ꯫ "ꯑꯩꯉꯣꯟꯗ ꯐꯣꯟ ꯇꯧꯔꯛꯑꯦ, ꯑꯩꯁꯨ ꯈꯨꯗꯛꯇ ꯑꯗꯨꯝ ꯆꯠꯂꯤꯅꯦ꯫" ꯍꯦꯟꯔꯤꯅ ꯄꯤꯁꯨꯝ ꯑꯅꯤꯗꯨ ꯁꯨꯛꯑꯒ, "ꯃꯣꯏꯗꯤ ꯐꯣꯟ ꯂꯩꯇ꯭ꯔꯒ ꯏꯕꯥꯏꯒꯤ ꯅꯝꯕꯔꯗꯤ ꯀꯥꯏꯗꯩ?" ꯇꯣꯝꯄꯣꯛ ꯃꯀꯣꯛꯇꯨ ꯍꯣꯠꯂꯒ ꯁꯣꯔ ꯁꯥꯡꯅ ꯍꯣꯟꯗꯣꯛꯂꯒ ꯌꯥꯝ ꯍꯩꯅ ꯈꯨꯝꯂꯛꯏ꯫ "ꯁꯨꯝꯗꯧꯕꯅꯦ, ꯑꯩꯒꯤ ꯅꯝꯕꯔꯗꯤ ꯅꯣꯏ ꯆꯦꯅ ꯆꯤꯟꯐꯥ ꯄꯨꯏꯌꯦ, ꯑꯗꯨꯅ ꯑꯩꯉꯣꯟꯗ ꯍꯥꯏꯔꯛꯄꯅꯦ꯫" ꯅ꯭ꯌꯨꯇꯟꯅ ꯅꯥꯀꯟꯗꯩ ꯈꯨꯝꯂꯛꯏ꯫ "ꯑꯣ, ꯍꯧꯖꯤꯛꯀꯥꯟꯗꯤ ꯃꯥꯒꯤ ꯃꯥꯒꯤ ꯃꯤꯅ ꯌꯥꯝ ꯃꯔꯨ ꯑꯣꯏꯔꯕꯅꯦ, ꯑꯗꯨꯅ ꯅꯝꯕꯔꯗꯤ ꯂꯣꯏꯅ ꯀꯣꯛꯇ ꯍꯥꯟꯖꯤꯟꯕꯅꯤ꯫ ꯃꯁꯥꯒꯤ ꯅꯝꯕꯔ ꯆꯤꯟꯐꯥ ꯄꯨꯗ꯭ꯔꯁꯨ ꯑꯃ ꯑꯃꯒꯤꯗꯤ꯫" ꯋꯥꯗꯨ ꯂꯣꯏꯗ꯭ꯔꯤꯉꯩ ꯕꯤꯗ꯭ꯌꯥꯂꯛꯁꯃꯤꯅ ꯅ꯭ꯌꯨꯇꯟꯒꯤ ꯃꯅꯥꯗꯨ ꯂꯩꯔꯛꯏ꯫ ꯅ꯭ꯌꯨꯇꯟꯁꯨ ꯍꯥꯏꯒꯩ ꯍꯥꯏꯗꯣꯛꯎꯔꯒ ꯒ꯭ꯌꯥꯟ ꯂꯥꯛꯇꯨꯅ ꯃꯀꯣꯛꯇꯨ ꯄꯥꯏꯔꯒ ꯐꯝꯊꯈꯤ꯫ ꯍꯦꯟꯔꯤꯅ ꯋꯥ ꯃꯈꯥ ꯇꯥꯔꯛꯀꯦ ꯇꯧꯏ꯫ ꯇꯣꯝꯄꯣꯛꯅ, "ꯏꯁꯦꯟ, ꯑꯁꯣꯝꯗ ꯗꯣꯛꯇꯔꯅ ꯀꯧꯔꯛꯑꯦ꯫" ꯑꯁꯤ ꯍꯥꯏꯔꯒ ꯐꯣꯟꯗꯨ ꯐꯠ ꯀꯛꯊꯠꯂꯤ꯫ ꯇꯣꯝꯄꯣꯛꯅ ꯁꯣꯔ ꯁꯥꯡꯅ ꯍꯣꯟꯗꯣꯛꯑꯒ ꯍꯥꯏꯔꯛꯏ, "ꯑꯁ, ꯑꯩꯗꯤ ꯄꯦꯜꯂꯦꯍꯦ, ꯅꯣꯏꯒꯤ ꯁꯥ ꯅꯤꯡꯊꯧꯁꯦ꯫ ꯀꯤꯕꯨ ꯀꯤꯅꯦ, ꯄꯨꯂꯤꯁꯀꯤ ꯋꯥꯍꯪꯗꯩ ꯃꯥꯅ ꯈꯤꯠ ꯃꯍꯦꯜꯂꯦ꯫" ꯅ꯭ꯌꯨꯇꯟꯅ, "ꯑꯗꯨꯕꯨꯗꯤ ꯇꯨꯅꯥꯟꯕꯅꯤꯗꯅ꯫" ꯇꯣꯝꯄꯣꯛꯅ, "ꯁꯤꯕꯨ ꯅꯣꯏꯒ ꯀꯃꯥꯏꯅ ꯂꯩꯃꯤꯟꯅꯒꯦ? ꯑꯩꯗꯤ ꯃꯥꯒ ꯁꯦꯀꯦꯟ ꯑꯃ ꯐꯥꯅ ꯋꯥꯔꯤ ꯁꯥꯔꯒ ꯂꯩꯕ ꯍꯩꯅꯗꯦꯀꯣ꯫ ꯅꯣꯏꯅ ꯁꯥꯎꯒꯦꯔꯥ ꯁꯥꯎꯔꯣꯏꯔꯥ ꯍꯥꯏꯔꯗꯤ ꯍꯥꯏꯔꯦ꯫" ꯅ꯭ꯌꯨꯇꯟꯅ, "ꯏꯕꯥꯏ ꯐꯖꯕ, ꯅꯪꯗ ꯅꯠꯇꯦꯀꯣ, ꯑꯩꯈꯣꯏꯁꯨ ꯑꯣꯟꯊꯣꯛꯅ ꯋꯥꯈ꯭ꯔꯕ꯫ ꯃꯥꯒ ꯋꯥꯔꯤ ꯁꯥꯕꯁꯦ ꯆꯥꯕ ꯊꯛꯄ ꯍꯥꯏꯔꯦ, ꯃꯥꯁꯛ ꯒ꯭ꯂꯣꯞ ꯎꯞꯇꯅ ꯊꯕꯛ ꯇꯧꯕ ꯌꯥꯕ ꯅꯠꯇꯦ꯫" ꯇꯣꯝꯄꯣꯛꯅ, "ꯅꯠꯇꯦꯅꯦ, ꯑꯩꯅ ꯌꯥꯝ ꯉꯛꯄ ꯑꯃ ꯂꯩ꯫ ꯅꯣꯡꯃ ꯑꯩ ꯑꯌꯨꯛꯇ ꯂꯥꯛꯄꯗꯣ ꯈꯪꯕ꯭ꯔꯥ?" ꯅ꯭ꯌꯨꯇꯟꯅ, "ꯁ꯭ꯇꯥꯔ ꯍꯣꯇꯦꯜꯒꯤ ꯃꯇꯥꯡꯗ ꯂꯥꯛꯄꯗꯣ ꯅꯠꯇ꯭ꯔꯣ?" ꯇꯣꯝꯄꯣꯛꯅ, "ꯍꯣꯏꯅꯦ, ꯑꯗ ꯑꯩꯒ ꯃꯥꯒ ꯆꯥꯛ ꯆꯥꯃꯤꯟꯅꯩꯌꯦꯕ꯫ ꯑꯗꯨꯗ ꯃꯥꯅ ꯇꯧꯕꯗꯨꯕꯨ, ꯏꯁ, ꯆꯥꯛꯇꯨꯕꯨ ꯁꯨꯖꯝꯅꯤꯒ ꯊꯥꯜꯂꯒ ꯌꯦꯡꯕꯩ ꯋꯥꯅꯤ꯫" ꯅ꯭ꯌꯨꯇꯟꯅ, "ꯏꯕꯥꯏ, ꯅꯨꯡꯇꯤꯒꯤꯅꯤ, ꯌꯦꯇꯨꯝ ꯃꯈꯨꯟ ꯐꯥꯎ ꯁꯣꯏꯕ ꯌꯥꯕ ꯅꯠꯇꯦ꯫" ꯕꯤꯗ꯭ꯌꯥꯂꯛꯁꯃꯤꯅ, "ꯌꯥꯔꯦ, ꯋꯥꯊꯤ ꯉꯥꯡꯗꯅ ꯂꯩꯔꯅꯨ꯫ ꯍꯧꯖꯤꯛ ꯂꯨꯔꯤꯕ ꯑꯃꯅ ꯑꯩꯈꯣꯏ ꯀꯩꯗꯧꯒꯗꯒꯦ?" ꯅ꯭ꯌꯨꯇꯟꯅ, "ꯑꯩꯗꯤ ꯍꯣꯇꯦꯜꯁꯤꯗ ꯑꯗꯨꯝ ꯂꯩꯍꯧꯔꯒꯦ, ꯅꯣꯏ ꯌꯨꯝꯗ ꯆꯠꯀꯦꯔꯥ ꯆꯪꯒꯦꯔꯥ ꯊꯣꯛꯄ ꯑꯃ ꯇꯧꯔꯣꯍꯦ꯫" ꯕꯤꯗ꯭ꯌꯥꯂꯛꯁꯃꯤꯅ ꯃꯧꯄꯥꯗ ꯁꯦꯠ ꯂꯥꯎꯅ ꯊꯥꯔꯛꯏ꯫ ꯅ꯭ꯌꯨꯇꯟꯅ, "ꯑꯌꯣ, ꯍꯤꯡꯆꯥꯕꯤ ꯀꯣꯆꯥꯕꯤꯁꯤꯗꯤ ꯅꯥꯏꯌꯦ ꯀꯩꯅꯣꯅꯦ?" ꯕꯤꯗ꯭ꯌꯥꯂꯛꯁꯃꯤꯅ, "ꯅꯥꯒꯦ ꯅꯥꯎ, ꯑꯩꯈꯣꯏꯅ ꯂꯥꯂꯛꯇ ꯆꯠꯂꯒ ꯃꯥꯅ ꯁꯤꯗ ꯅꯨꯡꯉꯥꯏꯅ ꯂꯩꯍꯧꯒꯦ ꯀꯥꯏꯅ꯫ ꯁꯤꯅꯤꯍꯦ, ꯅꯪ ꯁꯣꯏꯔꯣꯏꯁꯦ꯫" ꯇꯣꯝꯄꯣꯛꯅ, "ꯌꯥꯔꯦꯁꯦ, ꯑꯩ ꯋꯥ ꯍꯥꯏꯒꯦꯁꯦ, ꯑꯁꯤ ꯅꯠꯇ꯭ꯔꯗꯤ ꯎꯄꯥꯏ ꯂꯩꯇꯦ꯫" ꯇꯥꯂꯛꯇꯨꯗ ꯇꯣꯝꯄꯣꯛꯀꯤ ꯀꯣꯜ ꯑꯃ ꯂꯥꯛꯏ꯫ ꯇꯣꯝꯄꯣꯛꯅ, "ꯍꯜꯂꯣ, ꯁꯅꯤ?" ꯁꯅꯤꯅ, "ꯁꯥꯔ, ꯉꯁꯤꯗꯤ ꯂꯥꯛꯇ꯭ꯔꯗꯤ ꯀꯩꯗꯧꯔꯒꯦ?" ꯇꯣꯝꯄꯣꯛꯅ, "ꯁꯣꯝꯗ ꯄ꯭ꯔꯣꯕ꯭ꯂꯦꯝ ꯈꯔ ꯂꯩꯔꯦ, ꯑꯗꯨꯅ ꯌꯥꯗ ꯇꯧꯕꯅꯤ꯫ ꯑꯗꯣ ꯅꯪꯅ ꯌꯥꯅꯕ ꯇꯧꯈ꯭ꯔꯕ ꯅꯠꯇ꯭ꯔꯣ?" ꯁꯅꯤꯅ, "ꯍꯣꯏ ꯁꯥꯔ꯫" ꯇꯣꯝꯄꯣꯛꯅ, "ꯑꯩ ꯀꯣꯟꯅ ꯇꯧꯔꯛꯑꯒꯦ, ꯍꯧꯖꯤꯛ ꯌꯥꯝ ꯆꯤꯜꯂꯦ, ꯊꯝꯃꯦꯀꯣ꯫" ꯑꯁꯤ ꯍꯥꯏꯔꯒ ꯐꯣꯟꯗꯨ ꯀꯛꯊꯠꯂꯤ꯫ ꯑꯗꯨꯒ ꯑꯃꯨꯛ ꯃꯈꯣꯏ ꯑꯍꯨꯝ ꯄ꯭ꯂꯥꯟ ꯇꯧꯅꯔꯦ꯫ ꯁꯣꯝꯗꯅ ꯍꯦꯟꯔꯤꯅ ꯃꯃꯥꯈꯣꯏꯗ ꯍꯥꯏꯔꯛꯏ, "ꯏꯕꯨꯡꯉꯣ ꯃꯆꯥꯒ ꯏꯆꯦꯒ ꯑꯦꯛꯁꯤꯗꯦꯟ ꯊꯣꯛꯑꯦ ꯍꯥꯏꯌꯦ꯫" ꯄꯥꯎꯗꯨ ꯇꯥꯕꯗ ꯃꯌꯥꯝꯗꯨ ꯄꯥꯈꯠꯅꯔꯦ꯫ ꯂꯩꯃꯅ ꯑꯃꯨꯛ ꯇꯣꯏꯕ ꯂꯣꯏꯔꯦ꯫ ꯑꯗꯨ ꯎꯕꯗ ꯍꯦꯟꯔꯤꯅ ꯊꯤꯅ ꯆꯩꯔꯛꯏ, "ꯀꯔꯤ ꯋꯥꯈꯜꯅꯣ ꯅꯣꯏ ꯇꯧꯔꯤꯗꯨꯕꯣ, ꯍꯥ? ꯃꯤ ꯃꯆꯥ ꯑꯄꯤꯛꯄꯒꯤ ꯋꯥꯈꯜ ꯈꯟꯕ ꯃꯤꯊꯤꯕꯣꯡ ꯃꯤꯇꯝꯕꯥꯟ ꯈꯛꯇꯅ ꯇꯧꯒꯗꯕ ꯃꯑꯣꯡꯅꯦ ꯑꯗꯨꯗꯤ꯫" ꯂꯩꯃꯅ ꯀꯞꯄꯒ, "ꯃꯤꯅ ꯑꯁꯣꯛ ꯑꯄꯟ ꯌꯥꯎꯗꯅ ꯂꯩꯔꯒ ꯑꯩ..." ꯍꯦꯟꯔꯤꯅ ꯊꯠꯂꯛꯏ, "ꯑꯩꯒꯤ ꯃꯥꯡꯁꯤꯗꯩ ꯅꯣꯏ ꯌꯥꯝ ꯊꯨꯅ ꯆꯠꯈꯤꯕꯅ ꯅꯈꯣꯏꯒꯤ ꯑꯐꯕ ꯑꯣꯏꯅꯤ꯫" ꯋꯥꯍꯩꯗꯨ ꯇꯥꯕꯗ ꯃꯌꯥꯝꯗꯨ ꯃꯥꯒꯤ ꯃꯥꯒꯤ ꯀꯥꯗ ꯆꯪꯅꯈ꯭ꯔꯦ꯫ ꯍꯦꯟꯔꯤꯅ ꯃꯨꯊꯤꯗ ꯑꯣꯟꯁꯤꯜꯂꯒ, "ꯃꯨꯊꯤ, ꯀꯣꯐꯤ ꯑꯝꯇ ꯁꯦꯝꯂꯛꯑꯣ꯫" ꯑꯁꯤ ꯍꯥꯏꯔꯒ ꯃꯥꯁꯨ ꯃꯥꯒꯤ ꯀꯥꯗ ꯆꯪꯈꯤ꯫ ꯉꯥꯏꯍꯥꯛꯀꯤ ꯇꯨꯡꯗ ꯊꯣꯡꯒꯤ ꯕꯦꯜ ꯈꯤꯡꯉꯛꯏ꯫ ꯃꯨꯅꯥꯟꯗꯨ ꯊꯣꯡꯗꯨ ꯍꯥꯡꯗꯣꯛꯏ꯫ ꯑꯗꯨꯕꯨ ꯕꯤꯗ꯭ꯌꯥꯂꯛꯁꯃꯤ ꯍꯣꯏ ꯎꯕꯗ ꯂꯥꯎꯔꯛꯏ, "ꯏꯕꯦꯝꯃ!" ꯑꯁꯤ ꯍꯥꯏꯔꯒ ꯌꯨꯝꯒꯤ ꯃꯤꯁꯤꯡꯗꯨ ꯀꯧꯊꯣꯛꯏ꯫ ꯌꯨꯝꯒꯤ ꯃꯤꯁꯤꯡꯁꯨ ꯑꯗꯨ ꯇꯥꯕꯗ ꯆꯦꯟꯊꯣꯛꯅꯔꯛꯂꯦ꯫ ꯍꯦꯟꯔꯤꯁꯨ ꯃꯥꯒꯤ ꯀꯥꯗꯒꯤ ꯇꯥꯔꯗꯨꯅ ꯀꯨꯝꯊꯔꯛꯏ꯫ ꯃꯥꯁꯨ ꯆꯨꯝꯅꯒ ꯀꯨꯝꯊꯔꯛꯄ ꯅꯠꯇꯦ, ꯉꯥꯡꯉꯒꯦ ꯍꯥꯏꯅ ꯂꯥꯛꯄꯅꯤ꯫ ꯑꯗꯨꯕꯨ ꯃꯆꯦꯒ ꯃꯅꯥꯎ ꯅꯨꯄꯥ ꯑꯅꯤꯗꯨꯒꯤ ꯐꯤꯕꯝ ꯎꯕꯗ ꯃꯥꯁꯨ ꯑꯁꯥꯎꯕ ꯄꯨꯝꯅꯃꯛ ꯐꯈ꯭ꯔꯦ꯫ ꯕꯤꯗ꯭ꯌꯥꯂꯛꯁꯃꯤ ꯑꯃꯗꯤ ꯅ꯭ꯌꯨꯇꯟ ꯑꯅꯤꯗꯨ ꯑꯦꯛꯁꯤꯗꯦꯟ ꯊꯣꯛꯄ ꯁꯥꯔꯒ ꯃꯀꯣꯛꯀꯥꯗꯨ ꯂꯣꯏꯅ ꯌꯦꯠꯁꯤꯜꯂꯒ ꯌꯥꯝ ꯃꯑꯣꯡ ꯃꯥꯟꯅ ꯂꯥꯛꯏ꯫ ꯍꯦꯟꯔꯤꯅ ꯌꯥꯝ ꯄꯥꯈꯠꯅ ꯃꯆꯦꯒꯤ ꯃꯅꯥꯛꯇ ꯆꯦꯟꯁꯤꯜꯂꯛꯏ꯫ "ꯏꯆꯦ, ꯀꯌꯥꯝ ꯅꯥꯒꯦ? ꯑꯩ ꯊꯥꯡꯒꯦꯁꯦ꯫" ꯑꯁꯤ ꯍꯥꯏꯔꯒ ꯃꯆꯦꯕꯨ ꯄꯝꯈꯠꯂꯒ ꯊꯥꯡꯖꯤꯜꯂꯤ꯫ ꯕꯤꯗ꯭ꯌꯥꯂꯛꯁꯃꯤꯒ ꯅ꯭ꯌꯨꯇꯟꯒ ꯑꯅꯤꯗꯨ ꯌꯦꯡꯅꯔꯒ ꯂꯣꯟꯅ ꯅꯣꯛꯏ꯫ ꯍꯦꯟꯔꯤꯅ ꯃꯆꯦꯒꯤ ꯃꯈꯨꯠꯇꯨ ꯆꯦꯠꯁꯤꯟꯅ ꯄꯥꯏꯁꯤꯜꯂꯒ ꯍꯪꯉꯛꯏ, "ꯆꯦ, ꯀꯃꯥꯏ ꯇꯧꯔꯤꯅꯣ? ꯑꯦ, ꯈꯣꯡꯁꯤꯗꯤ ꯈꯔ ꯊꯤꯅ ꯁꯣꯛꯄ ꯃꯥꯜꯂꯦ꯫" ꯕꯤꯗ꯭ꯌꯥꯂꯛꯁꯃꯤꯅ ꯀꯞꯁꯤꯟꯅꯔꯒ ꯍꯥꯏꯔꯛꯏ, "ꯅꯥꯎ, ꯅꯪ ꯆꯦꯕꯨ ꯁꯥꯎꯕ꯭ꯔꯥ? ꯑꯩ ꯂꯥꯟꯈ꯭ꯔꯦ꯫" ꯑꯁꯤ ꯍꯥꯏꯔꯒ ꯃꯃꯥꯏꯗꯨ ꯈꯨꯝꯖꯤꯜꯂꯒ ꯀꯞꯁꯤꯟꯅꯩ꯫ ꯍꯦꯟꯔꯤꯅ ꯃꯆꯦꯕꯨ ꯀꯣꯟꯁꯤꯟꯕꯤ, "ꯑꯩꯗꯤ ꯀꯩꯒꯤ ꯁꯥꯎꯗꯣꯏꯅꯣ? ꯌꯥꯔꯦꯁꯦ, ꯇꯣꯛꯑꯣ꯫ ꯑꯩꯈꯣꯏ ꯃꯌꯥꯝ ꯂꯩꯔꯤꯁꯤꯗꯤ꯫ ꯅꯪꯒꯤ ꯈꯣꯡꯁꯨ ꯊꯨꯅ ꯐꯔꯗꯣꯏꯅꯦ꯫" ꯕꯤꯗ꯭ꯌꯥꯂꯛꯁꯃꯤꯗꯤ ꯅꯣꯛꯅꯤꯡꯕꯅ ꯂꯣꯏꯔꯦ ꯍꯦꯟꯔꯤꯒꯤ ꯁꯦꯔꯤꯌꯁ ꯑꯣꯏꯕ ꯃꯇꯧ ꯑꯗꯨꯗ꯫ ꯅꯥꯀꯟꯗ ꯂꯩꯃꯗꯨ ꯄꯦꯔꯤ ꯄꯦꯔꯤ ꯇꯧꯔꯒ ꯂꯦꯞꯄꯒ ꯂꯩ꯫ ꯑꯗꯨ ꯎꯕꯗ ꯍꯦꯟꯔꯤꯅ, "ꯀꯩꯅꯣ ꯏꯃꯥꯒꯤ ꯃꯑꯣꯡꯗꯨꯅ?" ꯂꯩꯃꯅ ꯀꯞꯄꯒ ꯍꯥꯏꯔꯛꯏ, "ꯑꯩꯕꯨ ꯏꯆꯥꯒꯤ ꯃꯅꯥꯛꯇ ꯑꯃꯨꯛꯇ ꯆꯪꯖꯒꯦ꯫" ꯍꯦꯟꯔꯤꯗꯨ ꯃꯃꯥꯅ ꯑꯗꯨ ꯍꯥꯏꯔꯛꯄꯗꯩ ꯈꯔ ꯍꯟꯗꯣꯛꯏ꯫ ꯂꯩꯃꯁꯨ ꯆꯪꯁꯤꯜꯂꯒ ꯃꯆꯥꯕꯨ ꯀꯣꯟꯁꯤꯟꯈꯤ꯫ ꯃꯌꯥꯝꯗꯨ ꯄꯨꯂꯞ ꯆꯪꯁꯤꯜꯂꯒ ꯕꯤꯗ꯭ꯌꯥꯂꯛꯁꯃꯤꯕꯨ ꯅꯨꯡꯁꯤꯅ ꯇꯧꯕꯤꯔꯤ꯫ ꯑꯗꯨꯕꯨ ꯅ꯭ꯌꯨꯇꯟꯗꯤ ꯀꯅꯥꯅꯁꯨ ꯀꯔꯤꯁꯨ ꯍꯥꯏꯕꯤꯗꯦ꯫ ꯇꯨꯃꯤꯟꯅ ꯂꯦꯞꯇꯨꯅ ꯂꯩ꯫ ꯃꯥꯒꯤ ꯊꯃꯣꯏꯗ ꯅꯨꯡꯉꯥꯏꯇꯕ ꯀꯌꯥ ꯑꯃꯗꯤ ꯐꯥꯎꯔꯕꯅꯤ꯫ ꯑꯗꯨꯕꯨ ꯈꯥꯡꯖꯤꯜꯂꯒ ꯃꯉꯛꯇꯨ ꯅꯣꯟꯈꯠꯂꯒ ꯂꯩ꯫ ꯍꯦꯟꯔꯤꯗꯤ ꯅ꯭ꯌꯨꯇꯟꯒꯤ ꯃꯑꯣꯡꯗꯨ ꯈꯪꯉꯤ꯫ ꯆꯪꯁꯤꯜꯂꯒ ꯃꯧꯄ꯭ꯋꯥꯒꯤ ꯑꯁꯣꯛꯄꯗꯨ ꯌꯦꯡꯉꯒ, "ꯏꯕꯨꯡꯉꯣ ꯃꯆꯥ, ꯅꯪꯗꯤ ꯀꯩꯁꯨ ꯊꯣꯏꯗꯣꯛꯄ ꯇꯧꯗ꯭ꯔꯕ?" ꯅ꯭ꯌꯨꯇꯟ ꯃꯄꯤ ꯏꯔꯥ ꯆꯦꯜꯂꯛꯏ, ꯂꯨꯛꯊꯗꯨꯅ ꯈꯨꯝꯂꯛꯏ, "ꯍꯣꯏ ꯇꯌꯥꯏ, ꯑꯩ ꯀꯩꯁꯨ ꯊꯣꯏꯗꯣꯛꯄ ꯇꯧꯗꯦ꯫" ꯍꯦꯟꯔꯤꯅ, "ꯆꯠꯂꯣ, ꯅꯪꯒꯤ ꯀꯥꯗ ꯄꯣꯊꯥꯖꯔꯨꯔꯣ꯫" ꯑꯁꯤ ꯍꯥꯏꯔꯝꯂꯒ ꯍꯦꯟꯔꯤꯁꯨ ꯃꯥꯒꯤ ꯀꯥꯗ ꯆꯠꯈꯤ꯫ ꯅꯤꯂꯝꯅ ꯇꯧꯒꯦ ꯌꯥꯎꯅ ꯇꯧꯔꯛꯏ꯫ ꯅ꯭ꯌꯨꯇꯟꯕꯨ ꯉꯥꯡꯅꯕ ꯍꯥꯏꯅ ꯍꯨ ꯀꯥꯝꯁꯤꯜꯂꯛꯏ꯫ ꯅꯤꯂꯝꯅ, "ꯃꯁꯤ ꯄꯨꯝꯅꯃꯛꯁꯦ ꯃꯁꯤꯒꯤ ꯂꯝꯖꯥ ꯁꯔꯥ ꯃꯆꯥꯁꯤꯅ ꯊꯣꯛꯍꯟꯕ ꯉꯥꯛꯇ ꯑꯣꯏꯔꯝꯅꯤ꯫" ꯂꯩꯃꯁꯨ ꯁꯥꯎꯔꯞꯅ ꯄ꯭ꯔꯞ ꯄ꯭ꯔꯞ ꯆꯪꯁꯤꯜꯂꯛꯇꯨꯅ ꯅ꯭ꯌꯨꯇꯟꯒꯤ ꯃꯃꯥꯏꯗ ꯈꯨꯄꯥꯛꯅ ꯊꯥꯈꯤ꯫ ꯑꯃꯨꯛꯁꯨ ꯍꯥꯏꯔꯛꯏ꯫ ꯂꯩꯃꯅ, "ꯍꯦ, ꯃꯤꯅꯥꯏ ꯃꯆꯥ, ꯅꯪꯅ ꯒꯥꯔꯤ ꯐꯖꯅ ꯊꯧꯗꯕꯩ ꯅꯠꯇ꯭ꯔꯣ ꯑꯁꯦ ꯏꯆꯥꯒꯤ ꯐꯤꯕꯝꯅ ꯑꯁꯤ ꯌꯧꯔꯤꯁꯦ, ꯍꯥ?" ꯕꯤꯗ꯭ꯌꯥꯂꯛꯁꯃꯤꯅ, "ꯀꯩꯅꯣ ꯏꯃꯥ, ꯉꯥꯎꯔꯕꯣ ꯅꯪꯕꯨ, ꯍꯥ? ꯃꯥꯅ ꯇꯧꯕ ꯊꯕꯛꯂꯣ ꯑꯁꯦ?" ꯅꯤꯂꯝꯅ, "ꯃꯁꯦ ꯐꯔꯣꯏꯗꯕ ꯑꯉꯥꯡꯅꯤ, ꯃꯥꯅ ꯇꯧꯒꯦꯅ ꯇꯧꯕ ꯑꯣꯏꯔꯝꯅꯤ, ꯂꯝꯖꯥ ꯁꯔꯥꯁꯦ꯫" ꯕꯤꯗ꯭ꯌꯥꯂꯛꯁꯃꯤꯁꯨ ꯇꯥꯕꯗ ꯌꯥꯝ ꯅꯨꯡꯉꯥꯏꯇꯕ ꯍꯥꯏꯗꯨ ꯑꯣꯏꯔꯦ, ꯃꯅꯝꯃꯗ ꯍꯥꯏꯔꯛꯏ꯫ ꯕꯤꯗ꯭ꯌꯥꯂꯛꯁꯃꯤꯅ, "ꯀꯅꯥꯒꯤ ꯂꯝꯖꯥ ꯁꯔꯥ? ꯃꯥꯁꯨ ꯏꯃꯨꯡꯁꯤꯒꯤ ꯃꯤꯅꯤ, ꯌꯨꯝꯁꯤꯒꯤ ꯃꯄꯨꯅꯤ꯫ ꯃꯥꯅ ꯂꯝꯖꯥ ꯁꯔꯥ ꯑꯣꯏꯔꯗꯤ ꯅꯈꯣꯏꯁꯨ ꯂꯝꯖꯥ ꯁꯔꯥꯅꯤ꯫" ꯅ꯭ꯌꯨꯇꯟꯗꯤ ꯀꯔꯤꯁꯨ ꯈꯨꯝꯕ ꯉꯝꯗꯦ, ꯇꯨꯃꯤꯟꯅ ꯂꯨꯛꯊꯗꯨꯅ ꯂꯩ꯫ ꯇꯣꯝꯄꯣꯛꯁꯨ ꯅꯨꯡꯉꯥꯏꯇꯅ ꯅ꯭ꯌꯨꯇꯟꯒꯤ ꯈꯨꯗꯥꯡꯗꯨ ꯄꯥꯏꯔꯒ ꯆꯤꯡꯗꯨꯅ ꯃꯥꯒꯤ ꯀꯥ ꯇꯝꯅ ꯄꯨꯁꯤꯟꯕꯤ꯫ ꯇꯣꯝꯄꯣꯛꯅ, ꯏꯕꯨꯡꯉꯣ ꯃꯆꯥ, ꯌꯥꯔꯦꯁꯦ, ꯀꯩꯁꯨ ꯈꯟꯒꯅꯨ꯫ ꯃꯣꯏꯅ ꯒ꯭ꯌꯥꯟ ꯇꯥꯗꯕꯩꯅꯤ꯫ ꯅꯣꯡꯃꯗꯤ ꯁꯣꯏꯗꯅ ꯇꯥꯔꯛꯆꯅꯤꯁꯦ꯫ ꯅꯪꯁꯨ ꯄꯣꯊꯥꯔꯣ, ꯑꯩ ꯆꯠꯂꯒꯦꯀꯣ꯫" ꯅ꯭ꯌꯨꯇꯟꯁꯨ ꯃꯤꯠꯂꯨꯗꯒꯤ ꯁꯤꯟꯊꯔꯛꯂꯤꯕ ꯄꯤꯔꯥꯡꯗꯨ ꯇꯩꯊꯣꯔꯛꯑꯒ ꯍꯥꯏꯔꯛꯏ꯫ ꯅ꯭ꯌꯨꯇꯟꯅ, "ꯍꯣꯏ ꯚꯥꯏ, ꯅꯁꯦꯟ ꯂꯩꯍꯧꯔꯒꯦ꯫" ꯑꯁꯤ ꯍꯥꯏꯔꯝꯂꯒ ꯇꯣꯝꯄꯣꯛꯁꯨ ꯃꯌꯨꯝꯗ ꯍꯟꯈ꯭ꯔꯦ꯫ ꯁꯣꯝꯗꯅ ꯀꯝꯗꯧꯔꯤ? ꯄꯤꯛꯇ꯭ꯔꯨꯅ, "ꯏꯆꯦ, ꯅꯪꯒꯤ ꯐꯣꯟꯗꯣ ꯉꯥꯛꯇ ꯄꯤꯔꯣ, ꯑꯩ ꯒꯦꯝ ꯉꯥꯛꯇ ꯁꯥꯟꯅꯒꯦ꯫" ꯊꯦꯝꯕꯤꯅ, "ꯀꯔꯤꯕ? ꯒꯦꯝ ꯁꯥꯟꯅꯒꯦ ꯀꯥꯏꯅ? ꯆꯩ ꯂꯥꯛꯀꯅꯤ ꯅꯪ, ꯅꯨꯄꯥ ꯐꯥꯎ ꯇꯧꯅꯗ꯭ꯔꯕ ꯃꯇꯝꯁꯤꯗ ꯒꯦꯝ ꯇꯧꯒꯦ ꯀꯥꯏꯅ꯫" ꯄꯤꯛꯇ꯭ꯔꯨꯅ, "ꯅꯣꯏ ꯅꯄꯥꯅ ꯒꯦꯝꯗꯣ ꯅꯨꯄꯥ ꯈꯛꯇꯅ ꯁꯥꯟꯅꯗꯧꯅꯤ ꯍꯥꯏꯕ꯭ꯔꯣ ꯍꯥ?" ꯊꯦꯝꯕꯤꯅ, "ꯀꯌꯥꯗ ꯎꯁꯤꯠꯇ꯭ꯔꯤꯅꯣ ꯌꯦꯡꯉꯣ ꯑꯁꯦ꯫ ꯅꯪ ꯉꯁꯤ ꯁꯣꯏꯔꯣꯏꯁꯦ꯫ ꯌꯥꯝꯅ ꯁꯥꯟꯅꯗ ꯌꯥꯗꯦ ꯍꯥꯏꯔꯒꯅꯅꯦ, ꯅꯪꯒꯤ ꯐꯣꯟꯗꯣ ꯑꯗꯨꯗ ꯁꯥꯟꯅꯧ꯫" ꯄꯤꯛꯇ꯭ꯔꯨꯅ ꯀꯟꯅ ꯂꯥꯎꯈꯠꯂꯛꯏ, "ꯆꯔꯥꯡ ꯀꯣꯛꯆꯥꯎꯕꯤ, ꯃꯣꯕꯥꯏꯜ ꯂꯤꯖꯦꯟꯕꯨ ꯀꯤꯄꯦꯗꯇ ꯁꯥꯟꯅꯕ ꯌꯥꯕ꯭ꯔꯣ ꯍꯥ?" ꯊꯦꯝꯕꯤꯅ ꯃꯥꯅ ꯄꯥꯏꯔꯝꯕ ꯈꯥꯕꯩꯗꯨꯅ ꯂꯥꯛꯇꯅ ꯂꯪꯉꯛꯏ, "ꯆꯟꯗꯥ ꯅꯨꯕꯤ ꯅꯪ!" ꯄꯤꯛꯇ꯭ꯔꯨꯅ ꯎꯁꯤꯠꯇꯕꯩ ꯆꯥꯡꯗꯤ ꯀꯔꯤꯗ ꯍꯥꯏꯔꯨꯅꯤ? ꯊꯦꯝꯕꯤꯒꯤ ꯃꯃꯥꯏꯗ ꯃꯊꯨꯟ ꯑꯣꯟꯁꯤꯜꯂꯛꯑꯒ ꯃꯣꯃꯣꯏ ꯊꯣꯛꯆꯤꯜꯂꯛꯏ꯫ ꯊꯣꯛꯏꯕ ꯃꯣꯃꯣꯏꯗꯨꯁꯨ ꯕꯣꯝ ꯄꯣꯈꯥꯏꯕꯗꯒꯤ ꯍꯦꯜꯂꯤ꯫ ꯄꯤꯛꯏꯕ ꯈꯨꯄꯤꯛꯇꯨꯒ ꯃꯁꯥꯒ ꯆꯥꯟꯅꯕ ꯖꯥꯠ ꯅꯠꯇꯦ꯫ ꯊꯦꯝꯕꯤꯗꯤ ꯃꯅꯝꯅ ꯈꯥꯡꯕ ꯉꯝꯗ꯭ꯔꯗꯨꯅ ꯃꯅꯤꯡꯗ ꯆꯦꯟꯊꯣꯛꯈꯤ꯫ ꯀꯗꯣꯝꯗꯩꯅꯣ ꯈꯪꯍꯧꯗꯦ, ꯃꯅꯥ ꯄꯪꯉꯤ ꯍꯥꯏꯔꯤꯕ ꯇꯣꯝꯕꯤ ꯐꯥꯎ ꯇꯥꯕ ꯉꯝꯕ ꯄꯤꯛꯇ꯭ꯔꯨꯒꯤ ꯃꯣꯏꯊꯣꯛꯅꯤ꯫ ꯇꯣꯝꯕꯤꯗꯨ ꯆꯥꯛꯈꯨꯝꯂꯣꯝꯗ ꯆꯦꯟꯁꯤꯜꯂꯛꯏ, ꯌꯥꯝ ꯄꯥꯈꯠꯅ꯫ ꯇꯣꯝꯕꯤꯅ, "ꯍꯩ ꯏꯆꯥꯁꯥ, ꯀꯥꯏꯗꯅꯣ ꯍꯧꯖꯤꯛ ꯕꯣꯝ ꯄꯣꯈꯥꯏꯈ꯭ꯔꯤꯗꯣ?" ꯄꯤꯛꯇ꯭ꯔꯨꯗꯤ ꯅꯣꯛꯄꯗ ꯋꯥꯟꯊꯔꯦ꯫ ꯅꯣꯛꯑꯒ ꯍꯥꯏꯔꯛꯏ ꯄꯤꯛꯇ꯭ꯔꯨꯅ, "ꯄꯥꯕ, ꯑꯩꯈꯣꯏ ꯆꯥꯛꯈꯨꯝꯗꯅꯦ꯫" ꯇꯣꯝꯕꯤꯅ, "ꯀꯔꯤ ꯍꯥꯏꯔꯤꯅꯣ?" ꯇꯨꯡꯗꯩ ꯃꯁꯥ ꯑꯁꯣꯛꯄꯗꯨꯒ ꯇꯣꯝꯕꯤꯅꯥꯎꯅ ꯃꯄꯥ ꯇꯥꯅꯕ ꯀꯟꯅ ꯍꯥꯏꯔꯛꯏ꯫ ꯇꯣꯝꯕꯤꯅꯥꯎꯅ, "ꯑꯣ ꯄꯥꯕ, ꯍꯧꯖꯤꯛꯀꯤ ꯕꯣꯝꯗꯣ ꯑꯩꯈꯣꯏ ꯆꯦꯝꯆꯥꯒꯤ ꯃꯊꯨꯟꯗꯩꯅꯦ꯫" ꯇꯣꯝꯕꯤꯅ, "ꯍꯥ? ꯑꯩꯗꯤ ꯃꯥꯡꯖꯔꯦꯗꯅ ꯇꯧꯔꯤꯁꯦ!" ꯄꯤꯛꯇ꯭ꯔꯨꯅ ꯌꯥꯝ ꯉꯛꯅ ꯈꯣꯟ ꯀꯜꯂꯞ ꯍꯥꯏꯔꯛꯏ, "ꯀꯩꯅꯣ ꯕꯥꯕꯥ, ꯃꯣꯏ ꯊꯣꯛꯄꯁꯦ ꯀꯩꯗ ꯃꯥꯡꯖꯒꯦ?" ꯇꯣꯝꯕꯤꯅꯥꯎꯅ ꯈꯨꯝꯂꯛꯏ, "ꯀꯩꯒꯤ ꯑꯣꯏꯅꯤ? ꯅꯋꯥ ꯐꯪꯉꯣꯏꯌꯦ, ꯑꯗꯨꯒꯤ ꯄꯥꯕꯅ ꯄꯥꯈꯠꯂꯤꯅꯦ꯫" ꯄꯤꯛꯇ꯭ꯔꯨꯅ ꯃꯧꯄ꯭ꯋꯥꯕꯨ ꯆꯪꯁꯤꯜꯂꯒ ꯃꯅꯥꯗꯨ ꯄꯥꯏꯔꯒ, "ꯑꯉꯥꯡ, ꯅꯪ ꯍꯩꯄꯥ ꯌꯥꯝ ꯁꯥꯕ꯭ꯔꯥ ꯍꯥ? ꯅꯅꯥꯗꯣ ꯀꯛꯊꯠꯂꯣ ꯍꯥꯏꯕ꯭ꯔꯣ?" ꯇꯣꯝꯕꯤꯅꯥꯎ ꯄꯦꯔꯤ ꯄꯦꯔꯤ ꯇꯧꯔꯒ, "ꯆꯦꯝꯆꯥ, ꯅꯪꯒꯤ ꯀꯥꯟꯗ ꯑꯩꯅ ꯃꯤꯆꯪ ꯆꯪꯕꯤꯔꯒ ꯑꯩꯉꯣꯟꯗ ꯐꯨꯕ?" ꯄꯤꯛꯇ꯭ꯔꯨꯅ, "ꯂꯝ ꯍꯦꯜꯂꯗꯤ ꯆꯩ ꯆꯥꯕ ꯇꯥꯕ꯫" ꯇꯣꯝꯕꯤꯅ, "ꯅꯪꯕꯨ ꯅꯨꯄꯥ ꯑꯃꯠꯇ ꯐꯪꯗꯕ ꯇꯥꯔꯦ, ꯈꯔ ꯂꯦꯝꯕ ꯇꯝꯃꯣ ꯍꯥꯏ ꯋꯥꯅꯤ꯫" ꯄꯤꯛꯇ꯭ꯔꯨꯅ, "ꯑꯣ, ꯃꯣꯏ ꯊꯣꯛꯄꯁꯦ ꯌꯥꯝ ꯂꯦꯝꯗ꯭ꯔꯕ ꯑꯣꯏꯔꯦ꯫ ꯑꯗꯨ ꯑꯣꯏꯔꯗꯤ ꯕꯂꯥ ꯁꯣꯃꯥ ꯈꯣꯏꯗꯤ ꯀꯃꯥꯏꯅ ꯇꯧꯕ? ꯃꯣꯏꯁꯨ ꯂꯣꯏ ꯊꯣꯛꯏ ꯉꯥꯛꯇꯅꯤ꯫ ꯑꯩꯈꯣꯏꯗ ꯊꯨꯟ ꯄꯥꯟꯕ ꯅꯠꯇꯦ ꯄꯥꯕ꯫" ꯇꯣꯝꯕꯤꯅ, "ꯍꯩ, ꯅꯪꯁꯦ ꯅꯨꯄꯤꯅꯤ, ꯈꯔ ꯂꯦꯝꯕ ꯇꯝꯃꯣ ꯏꯆꯥ ꯇꯣꯝꯕꯤ꯫ ꯋꯥꯉꯥꯡ ꯁꯉꯥꯡꯅ ꯂꯨꯗ꯭ꯔꯤꯕ ꯅꯪ ꯑꯃ ꯍꯥꯏꯔꯤꯁꯤꯅꯤꯀꯣ꯫" ꯑꯁꯤ ꯍꯥꯏꯔꯒ ꯇꯣꯝꯕꯤꯅ ꯃꯆꯥꯅꯨꯄꯥꯕꯨ ꯀꯥꯗ ꯄꯨꯁꯤꯟꯈꯤ꯫ ꯄꯤꯛꯇ꯭ꯔꯨꯅ ꯃꯅꯤꯡꯗ ꯊꯣꯛꯈꯤꯕ ꯃꯆꯦꯕꯨ ꯑꯃꯨꯛ ꯊꯤꯔꯛꯏ꯫ "ꯀꯥꯏꯗ ꯆꯠꯈ꯭ꯔꯖꯥꯠꯅꯣ ꯆꯔꯥꯡꯗꯨꯅ ꯑꯃꯨꯛ?" ꯃꯥꯁꯨ ꯃꯅꯤꯡꯗ ꯊꯣꯛꯂꯛꯏ꯫ ꯑꯗꯨꯕꯨ ꯊꯦꯝꯕꯤꯗꯤ ꯐꯣꯟꯗꯨ ꯌꯦꯡꯉꯒ ꯃꯣꯃꯣꯟ ꯅꯣꯛꯇꯨꯅ ꯃꯇꯣꯝꯇ ꯃꯣꯟꯗ꯭ꯔꯪ ꯁꯥꯟꯅꯔꯒ ꯂꯩꯔꯝꯃꯤ꯫ ꯊꯦꯝꯕꯤꯅ, "ꯀꯩꯒꯤꯅꯣ ꯑꯩꯅ ꯅꯪꯕꯨ ꯑꯍꯥꯟꯕ ꯍꯦꯛ ꯎꯕ ꯃꯤꯀꯨꯞꯇ ꯊꯃꯣꯏꯁꯤꯅ ꯑꯗꯨ ꯈꯣꯏꯗꯥꯔꯨꯔꯤꯕ?" ꯄꯤꯛꯇ꯭ꯔꯨꯁꯨ ꯃꯆꯦꯅ ꯇꯧꯔꯤꯕ ꯃꯌꯥꯝꯗꯨ ꯃꯥꯁꯨ ꯂꯣꯏꯅ ꯎꯔꯦ꯫ ꯇꯨꯡꯗꯩ ꯂꯣꯟꯅ ꯆꯪꯁꯤꯜꯂꯒ ꯐꯣꯟꯗꯨ ꯇꯥꯞ ꯂꯥꯛꯏ꯫ ꯊꯦꯝꯕꯤꯅ ꯈꯪꯕꯣꯏ ꯀꯩꯕꯣꯏ, "ꯑꯌꯥ, ꯄꯤꯛꯇ꯭ꯔꯨ, ꯄꯤꯔꯛꯑꯣꯁꯦ, ꯄꯤꯔꯛꯑꯣ ꯍꯥꯏꯕ!" ꯄꯤꯛꯇ꯭ꯔꯨꯅ ꯂꯛꯅ ꯂꯛꯅꯗꯅ ꯇꯧꯔꯛꯏ, "ꯃꯦ, ꯅꯋꯥ ꯂꯧꯗꯦ ꯆꯣ꯫" ꯑꯁꯤ ꯍꯥꯏꯔꯒ ꯐꯣꯟꯗꯨ ꯌꯦꯡꯉꯤ꯫ ꯑꯗꯨꯕꯨ ꯄꯤꯛꯇ꯭ꯔꯨꯗꯤ ꯃꯃꯤꯠ ꯂꯥꯎꯊꯣꯔꯛꯏ꯫ "ꯑꯆꯥ, ꯌꯥꯝ ꯄꯛꯇꯤꯌꯦ꯫ ꯅꯨꯄꯥꯒꯁꯨ ꯄꯥꯝꯃꯤ ꯃꯥꯜꯂꯦ ꯁꯛꯇꯥꯁꯤꯒ꯫ ꯑꯗꯨꯁꯨ꯫ ꯑꯩꯗꯤ ꯁꯤꯔꯦꯗ꯫" ꯊꯦꯝꯕꯤꯅ ꯁꯨꯛꯇꯣꯛꯑꯒ, "ꯄꯤꯛꯇ꯭ꯔꯨ, ꯑꯩ ꯁꯥꯎꯔꯛꯀꯅꯤ꯫ ꯅꯪ ꯄꯤꯔꯛꯑꯣꯁꯦ꯫" ꯄꯤꯛꯇ꯭ꯔꯨꯅ, "ꯃꯦ, ꯄꯤꯔꯣꯏ꯫ ꯍꯨꯔꯥꯟꯕꯤ ꯅꯪꯗꯤ ꯐꯣꯇꯣꯁꯤꯅ ꯀꯃꯥꯏꯅ?" ꯊꯦꯝꯕꯤꯅ, "ꯃꯤ ꯂꯣꯟꯅ ꯅꯝꯃꯤꯅꯤ ꯀꯩꯅꯣ, ꯅꯊꯧꯔꯣ?" ꯄꯤꯛꯇ꯭ꯔꯨꯅ, "ꯑꯗꯨ ꯅꯪꯕꯨ ꯃꯤꯡꯒ ꯈꯪꯖꯔꯕꯣ?" ꯊꯦꯝꯕꯤꯅ ꯅꯣꯛꯐꯦꯠ ꯇꯧꯔꯒ, "ꯈꯪꯖꯕꯗꯣ, ꯃꯤ ꯅ꯭ꯌꯨꯇꯟ ꯀꯧꯕꯅꯦ꯫" ꯄꯤꯛꯇ꯭ꯔꯨꯅ, "ꯑꯌꯥ, ꯁꯤꯗꯤ ꯂꯥꯏꯅꯥ ꯍꯦꯟꯖꯜꯂꯝꯃꯦ ꯇꯧꯔꯤꯁꯦ꯫" ꯊꯦꯝꯕꯤ ꯑꯔꯥꯞ ꯑꯈꯪꯅꯅ ꯃꯃꯤꯠꯇꯨ ꯂꯥꯎꯊꯣꯛꯑꯒ, "ꯑꯣꯏꯃꯥ, ꯆꯥꯛ ꯀꯥꯔꯝꯕ ꯇꯥꯔꯦ ꯇꯧꯔꯤꯁꯦ꯫" ꯑꯁꯤ ꯍꯥꯏꯔꯒ ꯆꯥꯛꯈꯨꯝꯗ ꯄ꯭ꯔꯞ ꯄ꯭ꯔꯞ ꯆꯦꯟꯁꯤꯟꯈꯤ꯫ ꯄꯤꯛꯇ꯭ꯔꯨꯗꯤ ꯐꯣꯟꯗꯨ ꯐꯪꯉꯕꯅꯤꯅ ꯒꯦꯝ ꯁꯥꯟꯅꯗꯅ ꯂꯩꯔꯦ꯫ "ꯑꯁ, ꯃꯤꯠꯈꯤꯠꯁꯤꯗꯤ ꯇꯨꯀꯠꯆꯩꯍꯦ, ꯃꯤꯒꯤꯅ ꯃꯩ ꯍꯧꯋꯦ꯫" ꯊꯦꯝꯕꯤꯅ ꯆꯥꯛꯈꯨꯝꯗꯩ ꯀꯧꯔꯛꯏ, "ꯄꯤꯛꯇ꯭ꯔꯨ, ꯑꯩ ꯆꯥꯛꯁꯦ ꯂꯣꯏꯁꯤꯜꯂꯒꯦ, ꯅꯪ ꯀꯣꯜ ꯂꯤꯛ ꯑꯃꯥꯡꯕ ꯈꯔ ꯂꯩꯁꯦ, ꯐꯦꯡꯗꯣꯛꯎ ꯂꯥꯎ꯫" ꯄꯤꯛꯇ꯭ꯔꯨ ꯃꯥꯒꯤ ꯃꯆꯤꯟꯁꯦ ꯐꯖꯕ ꯋꯥꯍꯩ ꯋꯥꯇꯥ ꯑꯃꯠꯇ ꯍꯥꯏꯕ ꯍꯩꯇꯦ꯫ ꯉꯥꯡꯅꯤꯡ ꯉꯥꯡꯅꯤꯡ ꯉꯥꯡꯉꯛꯏ꯫ "ꯅꯋꯥꯗ ꯍꯥꯏꯔꯨꯆꯣ!" ꯊꯦꯝꯕꯤꯁꯨ ꯁꯥꯎꯒꯠꯂꯛꯏ꯫ "ꯅꯪ ꯈꯤꯇꯪ ꯈꯤꯇꯪꯗꯩ ꯑꯩ ꯁꯥꯎꯔꯛꯀꯅꯤꯀꯣ꯫ ꯀꯣꯟ ꯐꯦꯡꯕ ꯇꯜꯂꯒꯅ ꯆꯥꯛꯁꯦ ꯅꯪ ꯊꯣꯡꯉꯨ ꯂꯥꯛꯑꯣ꯫" ꯄꯤꯛꯇ꯭ꯔꯨꯅ, "ꯆꯔꯥꯡ ꯀꯣꯛꯆꯥꯎꯕꯤ, ꯑꯁꯥꯏ ꯆꯠꯊꯣꯛꯍꯦ!" ꯊꯦꯝꯕꯤꯗꯨ ꯏ ꯀꯥꯔꯛꯂꯦ꯫ ꯅꯣꯡꯃꯇ ꯊꯕꯛ ꯃꯇꯦꯡ ꯄꯥꯡꯕꯁꯨ ꯄꯥꯡꯗꯦ꯫ ꯃꯥꯒꯤ ꯊꯣꯛꯄ ꯇꯧꯗꯅ ꯑꯗꯨꯝ ꯂꯩ ꯄꯤꯛꯇ꯭ꯔꯨꯗꯤ꯫ ꯊꯦꯝꯕꯤꯗꯨ ꯏ ꯀꯥꯕ ꯍꯦꯟꯃꯟꯗꯅ ꯆꯥꯛꯈꯨꯝꯃꯥꯡꯗ ꯃꯈꯣꯡ ꯃꯈꯨꯠ ꯇꯤꯡꯊꯣꯛꯑꯒ ꯀꯞꯊꯣꯔꯛꯏ꯫ ꯊꯦꯝꯕꯤꯅ, "ꯏꯃꯥ, ꯀꯩꯅꯣ ꯅꯆꯥꯕꯨ? ꯑꯩꯕꯨ ꯑꯄꯣꯛꯇꯕꯔꯣ? ꯑꯩꯕꯨ ꯃꯤꯅꯥꯏꯒꯤ ꯃꯑꯣꯡꯗ ꯊꯕꯛ ꯄꯨꯝꯅꯃꯛ ꯑꯩꯅꯗ ꯇꯧꯔꯒ ꯂꯩꯔꯤꯁꯤꯕꯣ?" ꯄꯤꯛꯇ꯭ꯔꯨꯗꯨ ꯒꯦꯝ ꯁꯥꯟꯅ ꯁꯥꯟꯅꯗꯅ ꯂꯥꯛꯏ꯫ ꯃꯃꯤꯠꯅ ꯐꯣꯟꯗ ꯌꯦꯡꯉꯒ ꯍꯥꯏꯔꯛꯏ꯫ ꯄꯤꯛꯇ꯭ꯔꯨꯅ, "ꯆꯔꯥꯡ ꯀꯣꯛꯆꯥ, ꯌꯥꯔꯦ ꯆꯣ, ꯀꯣꯟꯗꯣ ꯅꯪ ꯐꯦꯡꯉꯨꯔꯣ, ꯑꯩ ꯆꯥꯛꯁꯦ ꯌꯦꯡꯉꯝꯒꯦ꯫" ꯑꯁꯤ ꯍꯥꯏꯔꯒ ꯆꯥꯛꯈꯨꯝꯗ ꯆꯪꯁꯤꯜꯂꯤ꯫ ꯊꯦꯝꯕꯤꯗꯤ ꯐꯨꯅꯤꯡꯕꯅ ꯂꯣꯏꯔꯕꯅꯤ, ꯑꯗꯨꯕꯨ ꯐꯨꯕꯗꯤ ꯉꯝꯗꯦ꯫ ꯐꯨꯔꯨꯔꯒ ꯑꯃꯨꯛ ꯊꯕꯛ ꯇꯧ ꯍꯥꯏꯕ ꯌꯥꯔꯣꯏ ꯈꯟꯗꯨꯅ ꯁꯧ ꯁꯧ ꯂꯥꯎꯗꯨꯅ ꯀꯣꯟꯗꯨ ꯄꯨꯊꯣꯛꯑꯒ ꯊꯣꯛꯈꯤ꯫ ꯄꯤꯛꯇ꯭ꯔꯨꯗꯤ ꯆꯥꯛ ꯊꯣꯡꯉꯤꯕꯅꯤ ꯍꯥꯏꯅ ꯆꯥꯛꯇꯨ ꯁꯨꯡꯌꯦꯡ ꯌꯦꯡꯕꯤꯕ ꯖꯥꯠ ꯅꯠꯇꯦ, ꯒꯦꯝ ꯀꯟꯅ ꯁꯥꯟꯅꯔꯤ꯫ ꯉꯥꯛꯀꯤ ꯇꯨꯡꯗ ꯊꯦꯝꯕꯤꯅ ꯀꯣꯟ ꯐꯦꯡꯕ ꯂꯣꯏꯔꯒ ꯆꯪꯂꯛꯏ꯫ ꯊꯦꯝꯕꯤꯅ ꯀꯣꯜ ꯂꯤꯛꯁꯤꯡꯗꯨ ꯀꯗꯣꯝꯗꯩꯅꯣ ꯈꯪꯍꯧꯗꯦ, ꯂꯥꯛꯇꯅ ꯂꯪꯈꯤ꯫ ꯊꯦꯝꯕꯤꯅ, "ꯍꯦ, ꯆꯟꯗꯥ ꯅꯨꯕꯤ!" ꯄꯤꯛꯇ꯭ꯔꯨꯁꯨ ꯈꯪꯕꯣꯏ ꯀꯩꯕꯣꯏ ꯌꯦꯡꯊꯣꯔꯛꯏ꯫ ꯑꯗꯨꯕꯨ ꯆꯥꯛꯁꯨ ꯄꯨꯡꯀꯥ ꯀꯥꯗꯨꯅ ꯂꯩꯔꯝꯃꯦ꯫ ꯃꯩꯁꯨ ꯂꯣꯏꯅ ꯃꯨꯠꯇꯨꯅ ꯐꯤꯕꯝ ꯊꯤꯅ ꯂꯩꯔꯝꯕ ꯎꯕꯗ ꯄꯤꯛꯇ꯭ꯔꯨꯗꯨ ꯃꯀꯣꯛ ꯄꯥꯏꯔꯒ, "ꯑꯁ!" ꯊꯦꯝꯕꯤꯗꯤ ꯑꯁꯥꯎꯕ ꯐꯥꯊꯕ ꯉꯝꯗꯗꯅ ꯄꯔꯞ ꯄꯔꯞ ꯆꯪꯁꯤꯜꯂꯒ ꯈꯨꯠꯆꯨꯝꯗꯨ ꯍꯩꯖꯤꯜꯂꯤ꯫ ꯄꯤꯛꯇ꯭ꯔꯨꯗꯤ ꯈꯨꯠꯆꯨꯝ ꯍꯩꯖꯤꯟꯕꯗꯨꯗ ꯄꯨꯡꯂꯨꯞ ꯂꯨꯞꯄꯦ꯫ ꯃꯆꯦꯗ ꯃꯃꯤꯠꯇꯨ ꯈꯥꯅ ꯌꯦꯡꯉꯒ ꯆꯦꯟꯁꯤꯜꯂꯛꯏ꯫ ꯄꯤꯛꯇ꯭ꯔꯨꯅ, "ꯅꯄꯥ ꯊꯣꯔꯥꯏ ꯃꯆꯥ, ꯅꯪ ꯈꯪꯅꯤ!" ꯑꯁꯤ ꯍꯥꯏꯔꯒ ꯃꯆꯦꯒꯤ ꯃꯁꯝꯗꯨ ꯆꯣꯡꯈꯠꯂꯒ ꯂꯥꯛꯇꯅ ꯆꯤꯡꯏ꯫ ꯊꯦꯝꯕꯤꯗꯤ ꯄꯤꯛꯇ꯭ꯔꯨꯅ ꯆꯤꯡꯕꯗꯨꯗ ꯃꯁꯥꯗꯨ ꯅꯣꯟꯊꯔꯒ ꯊꯦꯝꯕꯤꯅ, "ꯑꯌꯣ, ꯑꯩ ꯁꯤꯔꯦ ꯊꯥꯗꯣꯛ ꯄꯤꯛꯇ꯭ꯔꯨ, ꯉꯥꯎꯕ꯭ꯔꯣ ꯅꯪ?" ꯄꯤꯛꯇ꯭ꯔꯨꯗꯤ ꯃꯆꯦꯅ ꯃꯈꯨꯠ ꯍꯜꯂꯛꯇ꯭ꯔꯤꯉꯩ ꯑꯃꯨꯛ ꯍꯣꯠꯇꯅ ꯆꯦꯟꯈꯤ꯫ ꯊꯦꯝꯕꯤꯗꯤ ꯀꯞꯄꯒ ꯂꯩꯍꯧꯏ꯫ "ꯅꯪ, ꯑꯩꯅ ꯀꯩꯗꯧꯒꯦ ꯌꯦꯡꯉꯨ ꯅꯪ!" ꯄꯤꯛꯇ꯭ꯔꯨꯁꯨ ꯍꯦꯂꯥꯒꯤ ꯄꯤꯛꯇ꯭ꯔꯨ ꯅꯠꯇꯦꯗꯣ, ꯑꯃꯨꯛ ꯀꯔꯦꯝꯅꯔꯛꯏ꯫ ꯄꯤꯛꯇ꯭ꯔꯨꯅ, "ꯑꯁꯦꯡꯕꯩꯔꯣ ꯍꯥ? ꯅꯪꯅ ꯑꯩ ꯐꯨꯕ ꯉꯝꯗꯣꯏꯕ? ꯍꯨ ꯍꯨ! ꯆꯔꯥꯡ ꯀꯣꯛꯆꯥꯎꯕꯤ, ꯅꯁꯝꯗꯣ ꯃꯩ ꯊꯥꯗꯣꯛꯎꯔꯥ?" ꯊꯦꯝꯕꯤꯅ ꯀꯞꯄꯒ, "ꯅꯄꯨꯟꯁꯤꯗꯣ ꯃꯤꯅꯥꯏ ꯑꯣꯏꯅꯤ ꯈꯪꯉꯣ ꯅꯪ!" ꯄꯤꯛꯇ꯭ꯔꯨꯅ, "ꯅꯪꯗꯨꯝ ꯑꯩꯒꯤ ꯃꯤꯅꯥꯏ ꯑꯣꯏꯌꯨ ꯂꯥꯛꯑꯣ!" ꯄꯤꯛꯇ꯭ꯔꯨꯗꯤ ꯄꯤꯛꯅ ꯄꯤꯛꯄꯒ ꯃꯤ ꯎꯁꯤꯠꯇꯕꯁꯨ ꯅꯝꯕꯔ 1ꯅꯤ꯫ ꯑꯃꯨꯛꯁꯨ ꯃꯈꯥ ꯇꯥꯔꯛꯏ꯫ ꯄꯤꯛꯇ꯭ꯔꯨꯅ, "ꯑꯣꯏ, ꯂꯥꯛꯎꯁꯦ ꯁꯤꯗ, ꯑꯩꯒꯤ ꯈꯣꯡ ꯍꯥꯝꯃꯨ ꯂꯥꯛꯑꯣ!" ꯊꯦꯝꯕꯤꯗꯤ ꯄ꯭ꯔꯣꯛ ꯄ꯭ꯔꯣꯛ ꯆꯥꯛꯄ ꯍꯥꯏꯕꯗꯣ ꯍꯦꯛ ꯑꯣꯏꯔꯦ꯫ ꯃꯌꯥ ꯀ꯭ꯔꯛ ꯀ꯭ꯔꯛ ꯆꯤꯛꯇꯨꯅ ꯍꯥꯏꯔꯛꯏ, "ꯅꯪ ꯍꯌꯦꯡ ꯁꯤꯔꯐꯥꯎꯅꯦ, ꯅꯈꯣꯡ ꯅꯈꯨꯠꯇꯣ ꯃꯩ ꯆꯥꯛꯑꯣꯏ ꯈꯪꯖꯧ ꯅꯪ!" ꯑꯁꯤ ꯍꯥꯏꯔꯒ ꯆꯥꯛꯈꯨꯝꯗꯨ ꯑꯃꯨꯛ ꯂꯣꯏꯁꯤꯜꯂꯤ꯫ ꯇꯧꯔꯝꯃꯤꯕ ꯐꯤꯕꯝꯗꯨ ꯎꯕꯗ ꯃꯈꯣꯡꯗꯨ ꯐꯤꯗꯤꯡ ꯐꯤꯗꯤꯡ ꯆꯣꯡꯉꯒ ꯀꯞꯄꯤ꯫ ꯄꯤꯛꯇ꯭ꯔꯨꯗ ꯑꯃꯨꯛ ꯑꯣꯟꯁꯤꯜꯂꯒ ꯑꯁꯥꯎꯕ ꯃꯌꯥꯝꯗꯨ ꯐꯥꯊꯔꯒ ꯊꯦꯝꯂꯛꯏ꯫ ꯊꯦꯝꯕꯤꯅ, "ꯄꯤꯛꯇ꯭ꯔꯨ, ꯅꯪ ꯏꯁꯤꯡ ꯍꯩꯗꯣꯛꯏꯁꯦ ꯂꯣꯏꯁꯤꯜꯂꯛꯑꯣ ꯂꯥꯛꯑꯣ꯫ ꯑꯩ ꯆꯥꯛ ꯂꯣꯏꯁꯤꯜꯂꯛꯑꯒꯦ꯫" ꯊꯦꯝꯕꯤꯅ ꯄꯤꯛꯇ꯭ꯔꯨ ꯑꯃꯨꯛ ꯊꯦꯝꯂꯤꯕꯩ ꯃꯔꯝꯗꯤ ꯊꯕꯛ ꯃꯌꯥꯝꯗꯨ ꯃꯇꯣꯝꯗ ꯇꯧꯔꯅꯤ ꯈꯟꯕꯩꯅꯤ꯫ ꯑꯗꯨꯕꯨ ꯄꯤꯛꯇ꯭ꯔꯨꯗꯤ ꯍꯦꯟꯅ ꯉꯥꯡꯉꯛꯏ꯫ ꯄꯤꯛꯇ꯭ꯔꯨꯅ, "ꯀꯣꯛꯆꯥꯎꯕꯤ, ꯁꯛꯇꯥꯗꯨꯒ ꯊꯦꯝꯃꯤꯅꯤ ꯀꯥꯏꯅ ꯇꯧꯔꯤꯔꯣ ꯍꯥ? ꯅꯪꯅ ꯍꯥꯏꯔꯒ ꯑꯩꯅ ꯍꯦꯛꯇ ꯇꯧꯒꯗ꯭ꯔꯣ ꯍꯥ?" ꯊꯦꯝꯕꯤꯗꯤ ꯏ ꯀꯥꯔꯕꯅꯤ, ꯑꯗꯨꯕꯨ ꯐꯥꯊꯔꯒ ꯅꯣꯛꯁꯤꯟꯅꯔꯒ ꯍꯥꯏꯔꯛꯏ꯫ ꯊꯦꯝꯕꯤꯅ, "ꯅꯠꯇꯦꯍꯦ ꯅꯪꯁꯨ, ꯉꯁꯤ ꯂꯤꯂꯥ ꯂꯩꯕꯗꯣ ꯉꯟꯇꯥꯅ ꯌꯦꯡꯂꯨꯁꯤ ꯍꯥꯏꯕ꯫" ꯄꯤꯛꯇ꯭ꯔꯨꯅ, "ꯏꯕꯦꯝꯃ, ꯑꯩꯁꯦ ꯆꯠꯄ ꯍꯩꯇꯕ ꯑꯉꯥꯡ ꯅꯠꯇꯦ, ꯑꯩ ꯈꯣꯡ ꯄꯥꯜꯂꯤ, ꯑꯗꯨꯝ ꯆꯠꯆꯒꯦ꯫" ꯊꯦꯝꯕꯤꯁꯨ ꯎꯄꯥꯏ ꯂꯩꯃꯟꯗ꯭ꯔꯕꯗꯩ ꯍꯥꯏꯔꯛꯏ, "ꯌꯥꯔꯦꯁꯦ, ꯉꯁꯤꯗꯤꯅꯦ ꯑꯩꯒꯤ ꯐꯣꯟꯁꯦ ꯅꯪ ꯄꯥꯏꯖꯔꯣ꯫" ꯍꯟꯗꯛꯀꯤ ꯋꯥꯍꯩꯗꯨꯗ ꯄꯤꯛꯇ꯭ꯔꯨ ꯍꯔꯥꯎꯕꯅ ꯂꯣꯏꯔꯦ, ꯃꯔꯝꯗꯤ ꯃꯥꯒꯤ ꯐꯣꯟꯗꯤ ꯀꯤꯄꯦꯗꯅꯤ꯫ ꯑꯗꯨꯅ ꯃꯆꯦꯒꯤ ꯐꯣꯟ ꯄꯥꯏꯔꯅꯤ ꯈꯟꯅ ꯍꯔꯥꯎꯔꯤꯕꯅꯤ꯫ ꯄꯤꯛꯇ꯭ꯔꯨꯅ, "ꯑꯁꯦꯡꯕ?" ꯊꯦꯝꯕꯤꯅ, "ꯎꯝ, ꯑꯁꯦꯡꯕ꯫" ꯄꯤꯛꯇ꯭ꯔꯨꯅ, "ꯑꯗꯨꯗꯤ ꯄꯤꯔꯛꯑꯣ꯫" ꯊꯦꯝꯕꯤꯅ, "ꯑꯁ, ꯅꯪ ꯑꯣꯏꯗꯕꯒꯨꯝ ꯃꯉꯥꯏ, ꯍꯣꯔꯦꯟ ꯂꯧꯋꯣ꯫" ꯄꯤꯛꯇ꯭ꯔꯨꯅ ꯁꯨꯛꯇꯣꯛꯑꯒ, "ꯍ, ꯅꯪ ꯑꯗꯨꯗꯤ ꯀꯗꯔꯅꯤ, ꯑꯩ ꯈꯪꯉꯦ, ꯁꯨꯡꯇꯧ ꯇꯧꯔꯣꯏ ꯆꯣ꯫" ꯊꯦꯝꯕꯤꯅ, "ꯄ꯭ꯔꯣꯃꯤꯁ, ꯑꯁꯦꯡꯕ ꯄꯤꯒꯦ꯫" ꯄꯤꯛꯇ꯭ꯔꯨꯅ, "ꯑꯣ, ꯈꯨꯠꯀ ꯈꯨꯠꯀ ꯁꯤꯟꯅꯅꯤ, ꯑꯗꯨ ꯅꯠꯇ꯭ꯔꯗꯤ ꯎꯄꯥꯏ ꯅꯍꯤ꯫" ꯊꯦꯝꯕꯤꯁꯨ ꯄꯤꯗ ꯌꯥꯗ꯭ꯔꯗꯨꯅ ꯐꯣꯟꯗꯨ ꯄꯤꯔꯦ꯫ ꯑꯗꯨꯒ ꯊꯕꯛꯁꯤꯡꯗꯨ ꯄꯨꯟꯅ ꯇꯧꯃꯤꯟꯅꯔꯦ꯫